ꯑꯍꯥꯟꯕꯃꯛꯇꯗ ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯊꯣꯏꯕꯤ ꯀꯩꯁꯥꯝꯅ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯕꯦꯝꯃ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯃꯇꯝ ꯑꯃꯗ ꯈꯨꯜ ꯑꯃꯗ ꯏꯕꯦꯇꯣꯝꯕꯤ ꯀꯧꯕꯤ ꯂꯨꯈ꯭ꯔꯥꯕꯤ ꯑꯃ ꯂꯩꯔꯝꯃꯤ꯫ ꯏꯕꯦꯇꯣꯝꯕꯤꯒꯤ ꯃꯆꯥꯅꯨꯄꯤ ꯑꯃ ꯄꯣꯛꯂꯝꯃꯤ, ꯃꯤꯡꯅ ꯁꯛꯍꯦꯟꯕꯤ ꯍꯥꯏꯅ ꯀꯧꯔꯝꯃꯤ꯫ ꯁꯛꯍꯦꯟꯕꯤ ꯃꯁꯛ ꯃꯇꯧ ꯌꯥꯝꯅ ꯐꯖꯩ꯫ ꯁꯛꯍꯦꯟꯕꯤꯁꯤ ꯅꯨꯄꯥ ꯃꯌꯥꯝ ꯀꯣꯏꯔꯝꯃꯤ꯫ ꯅꯨꯄꯥꯗꯒꯤ ꯁꯦꯜ ꯂꯧꯊꯣꯛꯄ ꯆꯥꯊꯣꯛꯄꯁꯨ ꯌꯥꯝꯅ ꯇꯧꯔꯝꯃꯤ꯫ ꯃꯆꯥꯅꯨꯄꯤꯅ ꯇꯧꯔꯤꯕꯗꯨ ꯏꯕꯦꯇꯣꯝꯕꯤ ꯃꯥꯁꯨ ꯈꯪꯏ꯫ ꯃꯆꯥꯕꯨ ꯐꯠꯇꯦ ꯇꯧꯅꯨ ꯍꯥꯏꯕꯒꯤ ꯃꯍꯨꯠ ꯃꯥꯅ ꯍꯦꯟꯅ ꯊꯧꯖꯤꯜꯂꯤ꯫ ꯁꯛꯍꯦꯟꯕꯤ ꯃꯐꯤ ꯅꯥꯟꯅ ꯂꯣꯏꯁꯤꯟꯗꯨꯅ ꯊꯣꯛꯂꯛꯏ꯫ ꯏꯕꯦꯇꯣꯝꯕꯤ ꯃꯥꯁꯨ ꯀ꯭ꯋꯥꯗꯨ ꯆꯞ ꯆꯞ ꯁꯥꯏꯗꯨꯅ, "ꯉꯁꯤꯅ ꯀꯔꯝꯕ ꯅꯨꯄꯥꯅꯣ ꯎꯅꯗꯣꯏꯁꯤꯅ? ꯃꯀꯣꯛ ꯇꯥꯡꯕꯗꯨꯔꯣ, ꯅꯠꯇ꯭ꯔꯒ ꯃꯌꯥ ꯆꯧꯕꯗꯨꯔꯣ, ꯅꯠꯇ꯭ꯔꯒ ꯃꯩꯇꯥꯟ ꯕꯣꯔꯥ ꯃꯥꯟꯕꯗꯨꯔꯅꯦꯍꯦ?" "ꯏꯃꯥꯅ ꯍꯥꯏꯔꯤꯕꯗꯣ ꯑꯝꯇ ꯅꯠꯇꯦ꯫ ꯅꯆꯥꯅ ꯎꯅꯗꯣꯏꯁꯤꯗꯤ ꯑꯩꯅ ꯈꯪꯅꯔꯤꯕ ꯃꯌꯥꯝꯁꯤꯗꯒꯤ ꯈ꯭ꯋꯥꯏꯗꯒꯤ ꯁꯦꯜ ꯄꯥꯏꯕ, ꯃꯁꯛꯁꯨ ꯐꯖꯕ ꯇꯥ ꯇꯣꯝꯄꯣꯛꯀꯅꯤ꯫" "ꯇꯣꯝꯄꯣꯛ ꯍꯥꯏꯁꯤꯅ ꯀꯔꯝꯕꯅꯣ? ꯍꯥ? ꯏꯃꯥꯗꯤ ꯅꯪꯒꯤ ꯅꯨꯄꯥ ꯃꯌꯥꯝꯁꯤ ꯀꯣꯛꯀ ꯉꯥꯎꯏ꯫" "ꯏꯃꯥꯅ ꯈꯪꯅꯔꯣꯏ, ꯍꯟꯗꯛꯇ ꯅꯧꯅ ꯈꯪꯅꯕꯅꯤ꯫ ꯁꯦꯜꯒꯗꯤ ꯈꯨꯄꯥꯏ ꯑꯃꯅꯤ, ꯃꯊꯟꯇꯁꯨ ꯄꯣꯛꯏ, ꯃꯁꯛꯁꯨ ꯑꯩꯒ ꯈꯪꯅꯔꯤꯕ ꯃꯌꯥꯝꯁꯤꯗꯒꯤ ꯃꯥꯅ ꯏꯐ ꯐꯖꯩ꯫" "ꯑꯗꯨꯗꯤ ꯏꯃꯥꯒꯤ ꯁꯛꯍꯦꯟꯕꯤ, ꯃꯗꯨꯒꯤ ꯅꯨꯄꯥꯗꯣ ꯅꯥꯟꯊꯣꯛꯍꯟꯕ ꯌꯥꯗ꯭ꯔꯦ꯫ ꯃꯗꯨꯒꯤ ꯅꯨꯄꯥꯗꯨꯗ ꯂꯩꯔꯣ꯫ ꯅꯆꯥꯁꯨ ꯃꯉꯣꯟꯗ ꯂꯩꯔꯒꯦ ꯈꯜꯂꯤꯅꯤ꯫ ꯏꯃꯥ, ꯇꯥ ꯇꯣꯝꯄꯣꯛꯇꯣ ꯉꯥꯏꯔꯝꯃꯅꯤ, ꯑꯩ ꯆꯠꯂꯨꯈꯤꯒꯦ꯫" "ꯍꯣꯏ, ꯆꯠ꯫ ꯑꯗꯣ ꯁꯦꯜ ꯈꯔ ꯌꯥꯝꯅ ꯂꯧꯔꯛꯑꯣ, ꯍꯣꯔꯦꯟꯗꯤ ꯉꯥꯅꯨ ꯊꯣꯡꯕ ꯆꯥꯁꯤ꯫" "ꯍꯣꯏ ꯏꯃꯥ, ꯂꯧꯔꯛꯀꯦ꯫" ꯁꯛꯍꯦꯟꯕꯤꯗꯨ ꯆꯠꯈꯤꯔꯝꯃꯤ꯫ ꯁꯛꯍꯦꯟꯕꯤ ꯑꯁꯨꯝ ꯂꯥꯛꯄꯒꯤ ꯂꯝꯕꯤꯗ ꯃꯧ ꯈꯔ ꯊꯦꯡꯅꯔꯝꯃꯤ꯫ ꯃꯧꯁꯤꯡꯗꯨ ꯃꯈꯣꯏ ꯃꯁꯦꯜ ꯑꯁꯨꯝꯅ ꯍꯥꯏꯅꯔꯝꯃꯤ, "ꯃꯥꯒꯤ ꯁꯛꯍꯦꯟꯕꯤ ꯍꯥꯏꯁꯤꯅ ꯇꯧꯔꯤꯕꯁꯤꯕꯨ ꯀꯩꯅꯣ? ꯅꯨꯡꯇꯤꯒꯤ ꯍꯦꯛ ꯅꯨꯄꯥ ꯎꯅꯩ, ꯑꯗꯨꯁꯨ ꯅꯨꯄꯥ ꯁꯤꯟ ꯁꯤꯟꯗꯅ꯫ ꯃꯥꯅ ꯀꯣꯏꯗꯕ ꯅꯨꯄꯥꯕꯨ ꯂꯩꯔꯝꯂꯔꯣꯏ꯫" ꯃꯧ ꯑꯃꯅ, "ꯂꯩꯔꯝꯂꯔꯣꯏ, ꯂꯩꯔꯝꯂꯔꯣꯏ꯫ ꯃꯁꯤꯗ ꯃꯃꯥꯏ ꯃꯃꯤꯠꯁꯦ ꯈꯔ ꯌꯦꯛꯁꯤꯟ ꯇꯩꯁꯤꯜꯂꯒ ꯑꯩ ꯃꯉꯥꯏꯔꯦ ꯁꯛ ꯐꯖꯕ ꯍꯥꯏꯗꯅ ꯃꯉꯛꯁꯦ ꯍꯥꯏꯒꯠꯇꯅ ꯆꯠꯂꯤꯕꯁꯤ ꯎꯔꯦꯗꯅ꯫ ꯅꯨꯄꯥꯗꯒꯤ ꯁꯦꯜ ꯂꯧꯕ ꯆꯠꯂꯤꯕ ꯑꯣꯏꯔꯝꯒꯅꯤꯌꯦ꯫ ꯅꯨꯄꯥꯗꯒꯤ ꯁꯦꯜ ꯂꯧꯋꯦ ꯍꯥꯏꯕꯅꯤ ꯌꯥꯝꯅ꯫ ꯅꯨꯄꯥꯗꯒꯤ ꯁꯦꯜ ꯂꯧꯗ꯭ꯔꯗꯤ ꯃꯈꯣꯏ ꯃꯃꯥ ꯃꯆꯥꯗꯤ ꯆꯔꯥ ꯍꯦꯟꯗꯅ ꯁꯤꯔꯣꯏꯗ꯭ꯔꯣ? ꯊꯕꯛꯁꯨ ꯃꯅꯥ ꯑꯝꯇ ꯁꯨꯕ ꯅꯠꯇꯦ꯫ ꯁꯛꯍꯦꯟꯕꯤꯅ ꯅꯨꯄꯥꯗꯒꯤ ꯂꯧꯕ ꯁꯦꯜꯗꯨꯅ ꯃꯃꯥ ꯃꯆꯥ ꯆꯥꯅꯤꯡ ꯆꯥꯅꯤꯡꯕ ꯆꯥꯗꯨꯅ, ꯁꯦꯠꯅꯤꯡ ꯁꯦꯠꯅꯤꯡꯕ ꯁꯦꯠꯇꯨꯅ ꯅꯨꯡꯉꯥꯏꯅ ꯂꯩꯔꯤꯕꯁꯤꯅꯤ꯫ ꯑꯩꯅ ꯉꯛꯂꯤꯕꯗꯤ ꯏꯟꯗꯣꯝꯆꯥ ꯏꯕꯦꯇꯣꯝꯕꯤꯗꯨꯅꯤꯅꯦ꯫ ꯃꯆꯥꯅꯨꯄꯤ ꯑꯁꯤꯅ ꯇꯧꯔꯤꯕꯁꯤ ꯃꯥꯁꯨ ꯈꯪꯂꯤꯕꯅꯤ꯫ ꯐꯠꯇꯦ ꯇꯧꯒꯅꯨ ꯍꯥꯏꯕꯒꯤ ꯃꯍꯨꯠ ꯃꯥꯅ ꯑꯣꯏꯅ ꯊꯧꯖꯤꯜꯂꯤ꯫ ꯑꯩꯗꯤ ꯁꯛꯍꯦꯟꯕꯤ ꯑꯁꯦ ꯃꯁꯛ ꯐꯅ ꯐꯖꯔꯁꯨ ꯑꯩ ꯄꯥꯝꯖꯗꯦꯀꯣ꯫ ꯄꯥꯝꯗꯦ꯫ ꯑꯁꯤꯕꯨ ꯅꯨꯄꯤꯅꯦꯅ ꯌꯨꯝ ꯀꯣꯏꯒꯗꯕ ꯅꯨꯄꯤ ꯅꯠꯇꯦ꯫ ꯑꯁꯨꯝꯅ ꯃꯧꯁꯤꯡꯗꯨ ꯁꯛꯍꯦꯟꯕꯤꯒꯤ ꯃꯔꯝꯗ ꯉꯥꯡꯅ ꯉꯥꯡꯅꯗꯨꯅ ꯆꯠꯈꯤꯔꯝꯃꯤ꯫ ꯁꯛꯍꯦꯟꯕꯤꯁꯨ ꯇꯣꯝꯄꯣꯛꯀ ꯃꯥꯒ ꯍꯥꯏꯅꯈꯤꯕ ꯃꯐꯝ ꯑꯗꯨꯗ ꯂꯥꯛꯂꯝꯃꯤ꯫ ꯇꯣꯝꯄꯣꯛꯁꯨ ꯁꯛꯍꯦꯟꯕꯤꯕꯨ ꯉꯥꯏꯗꯨꯅ ꯂꯩꯔꯝꯃꯤ꯫ ꯁꯛꯍꯦꯟꯕꯤ ꯇꯣꯝꯄꯣꯛꯄꯨ ꯎꯕꯗ, "ꯇꯥ ꯇꯣꯝꯄꯣꯛ, ꯀꯌꯥꯝ ꯀꯨꯏꯔꯒꯦ ꯉꯥꯏꯕ?" "ꯀꯨꯏꯗ꯭ꯔꯤꯗ꯫ ꯑꯗꯨ ꯁꯛꯍꯦꯟꯕꯤ, ꯉꯁꯤꯗꯤ ꯅꯪꯁꯤ ꯌꯥꯝ ꯐꯖꯩ꯫" ꯁꯛꯍꯦꯟꯕꯤ ꯅꯣꯛꯐꯦꯠ ꯇꯧꯗꯨꯅ, "ꯅꯍꯥꯟ ꯃꯈꯩꯗꯤ ꯊꯤꯕ꯭ꯔꯥ ꯍꯥꯏꯁꯦ?" "ꯊꯤꯗꯦ꯫ ꯅꯍꯥꯟ ꯃꯈꯩꯁꯨ ꯐꯖꯩ꯫ ꯑꯗꯣ ꯉꯁꯤꯅ ꯑꯃꯨꯛꯀ ꯍꯦꯟꯅ ꯐꯖꯩ꯫" "ꯇꯥ ꯇꯣꯝꯄꯣꯛꯅ ꯑꯩꯕꯨ ꯅꯨꯡꯁꯤꯕꯤꯕꯒꯤ ꯐꯖꯕ ꯑꯣꯏꯅ ꯈꯟꯕꯒꯤ ꯋꯥꯅꯤ꯫ ꯇꯥ ꯇꯣꯝꯄꯣꯛꯅ ꯑꯩꯕꯨ ꯅꯨꯡꯁꯤꯕꯤꯕꯒꯤ ꯐꯖꯕ ꯑꯣꯏꯅ ꯈꯟꯕꯒꯤ ꯋꯥꯅꯤ꯫ ꯑꯗꯨ ꯇꯥ ꯇꯣꯝꯄꯣꯛ, ꯑꯩꯒꯤ ꯂꯤꯛ ꯑꯃꯠꯇ ꯁꯥꯕꯤꯌꯣ ꯍꯥꯏꯕꯗꯨꯕꯨ?" "ꯑꯩꯗꯤ ꯏꯀꯥꯎ ꯀꯥꯎ꯫ ꯅꯪꯒꯤ ꯂꯤꯛꯇꯣ ꯑꯩꯅ ꯁꯥꯕ ꯂꯣꯏꯔꯒ ꯄꯨꯔꯛꯂꯕꯅꯤ꯫ ꯁꯤ ꯌꯦꯡꯉꯨ, ꯐꯖꯕ꯭ꯔꯥ?" ꯁꯛꯍꯦꯟꯕꯤ ꯍꯔꯥꯎꯅ, "ꯇꯥ ꯇꯣꯝꯄꯣꯛ, ꯁꯤꯗꯤ ꯌꯥꯝ ꯐꯖꯩꯌꯦ꯫ ꯑꯩꯅ ꯍꯦꯛ ꯄꯥꯝꯕ ꯍꯥꯏꯕꯗꯨ ꯊꯣꯛꯑꯦ꯫ ꯇꯥ ꯇꯣꯝꯄꯣꯛ, ꯅꯪꯁꯤ ꯌꯥꯝꯅ ꯐꯩ꯫" "ꯍꯌꯦꯡ ꯏꯅꯥꯛꯇ ꯂꯩꯔꯕ ꯀꯥꯟꯗ ꯁꯤꯗꯒꯤ ꯍꯦꯟꯕ ꯃꯌꯥꯝ ꯑꯃ ꯇꯧꯗꯣꯏꯅꯤ꯫ ꯑꯩꯅ ꯅꯪꯕꯨ ꯅꯨꯡꯉꯥꯏꯅ ꯊꯝꯗꯣꯏꯅꯤ꯫" "ꯑꯁꯦꯡꯕꯔꯣ ꯇꯥ ꯇꯣꯝꯄꯣꯛ?" "ꯑꯁꯦꯡꯕꯅꯤ ꯁꯛꯍꯦꯟꯕꯤ꯫" ꯑꯁꯨꯝꯅ ꯇꯣꯝꯄꯣꯛꯀ ꯁꯛꯍꯦꯟꯕꯤꯒꯗꯨ ꯑꯆꯤꯛꯄ ꯑꯗꯨꯗ ꯐꯝꯗꯨꯅ ꯅꯨꯡꯁꯤ ꯅꯨꯡꯁꯤꯕ ꯋꯥꯔꯤ ꯀꯌꯥ ꯁꯥꯔꯤ꯫ ꯑꯎꯕ ꯃꯤꯅꯗꯤ ꯁꯛꯍꯦꯟꯕꯤꯒꯤ ꯂꯝꯆꯠ ꯈꯪꯕꯅ ꯃꯤꯠ ꯅꯥꯔꯝꯃꯤ꯫ ꯁꯣꯝꯗ ꯇꯣꯝꯄꯣꯛꯀꯤ ꯌꯨꯝꯗ ꯈꯝꯕꯤꯗꯨ ꯐꯧꯃꯥꯟ ꯃꯟꯗꯨꯅ ꯂꯩꯔꯝꯃꯤ꯫ ꯀꯨꯟꯖꯣꯁꯨ ꯊꯣꯡꯒꯥꯜ ꯑꯗꯣꯝꯗꯒꯤ ꯆꯪꯂꯛꯏ꯫ ꯈꯝꯕꯤ ꯃꯄꯨꯔꯣꯏꯕꯕꯨ ꯎꯕꯗ, "ꯃꯣꯏ ꯃꯄꯥ, ꯀꯩꯅꯣ ꯏꯁꯥꯎ ꯁꯥꯎꯅ ꯍꯜꯂꯛꯂꯤꯕꯗꯨꯕꯨ ꯀꯩꯗꯧꯕꯤꯔꯒꯦ?" "ꯃꯃꯥ, ꯃꯤꯁꯤꯡꯁꯦ ꯁꯦꯜ ꯂꯧꯅꯤꯗ ꯈꯪ, ꯁꯦꯜ ꯁꯤꯡꯅꯤ ꯍꯥꯏꯕꯗꯤ ꯈꯪꯗꯦꯅꯦ꯫" "ꯃꯤꯁꯨ ꯂꯩꯇ ꯇꯧꯔꯤꯕ ꯑꯣꯏꯔꯝꯒꯅꯤ꯫ ꯃꯣꯏ ꯃꯄꯥ ꯃꯥꯏ ꯄꯤꯖꯔꯛꯁꯅꯤ, ꯀꯩꯗꯧꯒꯦ?" "ꯂꯩꯔꯁꯨ ꯄꯤꯊꯣꯛꯅꯤꯡꯗꯦꯅꯦ꯫ ꯑꯩꯅ ꯍꯥꯏꯔꯗꯤ ꯂꯩꯔꯗꯤ ꯄꯤꯊꯣꯔꯛꯎ ꯍꯥꯏꯕ, ꯂꯩꯇ꯭ꯔꯀꯥꯟꯗ ꯑꯃꯨꯛ ꯄꯨ꯫ ꯃꯊꯪꯗꯒꯤꯗꯤ ꯄꯣꯠ ꯑꯃ ꯊꯝꯗ꯭ꯔꯕꯗꯤ ꯁꯦꯜꯒ ꯄꯤꯔꯔꯣꯏ꯫ ꯑꯗꯣ ꯅꯆꯥꯅꯨꯄꯥꯗꯤ ꯎꯗꯦ, ꯀꯔꯥꯏꯗ ꯆꯠꯈꯤ?" "ꯅꯆꯥꯅꯨꯄꯥꯗꯣ ꯊꯪꯅꯕ ꯈꯨꯜꯗ ꯆꯠꯀꯅꯤꯗꯅ ꯆꯠꯈꯤꯕꯅꯤ꯫" "ꯊꯪꯅꯕ ꯈꯨꯜꯗ ꯀꯅꯥꯕꯨ ꯂꯩꯕꯅꯣ? ꯆꯠꯁꯨ ꯆꯠꯈ꯭ꯔꯦꯗ ꯃꯃꯥ꯫" "ꯍꯣꯔꯦꯟ ꯅꯆꯥꯅꯨꯄꯥ ꯂꯥꯛꯂꯒ ꯍꯪꯕꯤꯔꯣ ꯃꯣꯏ ꯃꯄꯥ꯫" ꯑꯁꯨꯝꯅ ꯋꯥꯔꯤ ꯁꯥꯟꯅꯔꯝꯃꯤ꯫ ꯁꯛꯍꯦꯟꯕꯤ ꯃꯥꯁꯨ ꯅꯨꯄꯥ ꯎꯅꯔꯨꯔꯒ ꯍꯜꯂꯛꯂꯝꯃꯤ꯫ ꯁꯛꯍꯦꯟꯕꯤ ꯃꯃꯥꯕꯨ ꯀꯟꯅ ꯀꯟꯅ ꯀꯧꯔꯝꯃꯤ꯫ ꯏꯕꯦꯇꯣꯝꯕꯤ ꯏꯃꯨꯡꯗꯒꯤ ꯇꯍꯥ ꯇꯍꯥ ꯊꯣꯛꯂꯛꯏ꯫ "ꯍꯥꯏ, ꯀꯩꯗꯧꯔꯦ ꯑꯗꯨꯛ ꯀꯟꯅ ꯇꯍꯥ ꯇꯍꯥꯔꯤꯕꯗꯨꯅ?" "ꯏꯃꯥ, ꯌꯦꯡꯉꯨꯅꯦ, ꯑꯩꯒꯤ ꯉꯛꯁꯝꯗ ꯁꯤꯔꯤꯕ ꯂꯤꯛꯁꯦ꯫" ꯏꯕꯦꯇꯣꯝꯕꯤꯁꯨ ꯌꯦꯡꯂꯝꯃꯤ, ꯃꯆꯥꯒꯤ ꯃꯉꯛꯁꯝꯗ ꯁꯤꯔꯤꯕꯗꯨ ꯎꯕꯗ ꯉꯛꯅ꯫ "ꯏꯃꯥꯒꯤ ꯁꯛꯍꯦꯟꯕꯤ, ꯅꯪꯅ ꯁꯤꯔꯤꯕ ꯂꯤꯛ ꯑꯁꯤꯕꯨ ꯑꯁꯦꯡꯕ ꯁꯅꯥꯔꯣ ꯅꯠꯇ꯭ꯔꯒ ꯁꯅꯥ ꯃꯥꯟꯕꯤꯔꯥ ꯍꯥꯏꯕꯅꯤ?" "ꯏꯃꯥ, ꯁꯅꯥꯒꯤ ꯂꯤꯛꯅꯤ, ꯇꯥ ꯇꯣꯝꯄꯣꯛꯅ ꯑꯩꯒꯤꯅꯤ ꯍꯥꯏꯗꯨꯅ ꯁꯥꯕꯤꯔꯤꯅꯤ꯫ ꯐꯖꯗ꯭ꯔꯥ ꯏꯃꯥ? ꯑꯣꯟꯊꯣꯛꯅ ꯐꯖꯈ꯭ꯔꯦꯗ꯫ ꯏꯕꯨꯡꯉꯣ ꯇꯣꯝꯄꯣꯛꯁꯦ ꯁꯦꯜ ꯌꯥꯝꯅ ꯄꯥꯏꯕ ꯖꯥꯠꯅꯤꯅꯦ꯫ ꯏꯃꯥꯒꯤ ꯁꯛꯍꯦꯟꯕꯤ, ꯀꯥꯟꯅꯗꯦ꯫ ꯅꯪ ꯏꯕꯨꯡꯉꯣ ꯇꯣꯝꯄꯣꯛꯇ ꯆꯦꯟꯈ꯭ꯔꯣ꯫" "ꯏꯃꯥ, ꯑꯩꯁꯨ ꯆꯦꯟꯈ꯭ꯔꯒꯦ ꯈꯜꯂꯤꯅꯤ꯫" "ꯅꯪꯅ ꯂꯨꯍꯣꯡꯈ꯭ꯔꯒ ꯅꯃꯥ ꯑꯩꯕꯨꯗꯤ ꯀꯥꯎꯒꯅꯨ꯫" "ꯀꯥꯎꯔꯣꯏꯌꯦ, ꯅꯆꯥꯅ ꯌꯨꯝ ꯄꯥꯜꯂꯕꯁꯨ ꯏꯃꯥꯒꯤ ꯁꯦꯜ ꯃꯔꯥꯡ ꯀꯥꯏꯅ ꯄꯤꯔꯛꯀꯅꯤ꯫ ꯑꯗꯣ ꯏꯃꯥꯅ ꯉꯥꯅꯨ ꯆꯥꯁꯤ ꯁꯦꯜ ꯂꯧꯔꯛꯑꯣ ꯍꯥꯏꯕꯗꯨꯗꯤ ꯂꯧꯔꯛꯂꯕ꯭ꯔꯥ?" "ꯀꯃꯥꯏ ꯂꯧꯗꯣꯏꯅꯣ? ꯂꯤꯛꯁꯨ ꯁꯥꯔꯛ, ꯁꯦꯜꯁꯨ ꯂꯧꯑꯣ, ꯑꯗꯨꯗꯤ ꯀꯩꯅꯣꯝꯃ ꯈꯜꯂꯣꯏꯗ꯭ꯔꯣ?" "ꯁꯦꯜꯗꯨꯕꯨꯗꯤ ꯑꯩꯉꯣꯟꯗ ꯂꯩꯕꯅꯤ, ꯑꯩ ꯄꯤꯔꯒꯦ, ꯑꯗꯨ ꯄꯨꯔꯒ ꯂꯩꯔꯨꯔꯣ꯫" "ꯍꯣꯏ, ꯂꯩꯔꯨꯔꯒꯦ꯫" ꯏꯕꯦꯇꯣꯝꯕꯤꯗꯨ ꯃꯆꯥꯅꯨꯄꯤꯗꯒꯤ ꯁꯦꯜ ꯂꯧꯗꯨꯅ ꯉꯥꯅꯨ ꯂꯩꯗꯨꯅ ꯃꯃꯥ ꯃꯆꯥ ꯍꯥꯎꯅ ꯆꯥꯔꯝꯃꯤ꯫ ꯃꯇꯝ ꯈꯔ ꯂꯩꯕꯒ ꯁꯛꯍꯦꯟꯕꯤꯒ ꯇꯣꯝꯄꯣꯛꯀ ꯆꯦꯜꯂꯝꯃꯤ꯫ ꯆꯦꯜꯂꯕꯅꯤꯅ ꯁꯛꯍꯦꯟꯕꯤꯒ ꯇꯣꯝꯄꯣꯛꯀꯗꯨ ꯂꯨꯍꯣꯡꯂꯝꯃꯤ꯫ ꯂꯨꯍꯣꯡ ꯅꯣꯡꯉꯥꯟꯕꯒꯤ ꯑꯌꯨꯛꯅꯤ, ꯐꯅ ꯊꯦꯡꯂꯕ ꯐꯥꯎꯕ ꯁꯛꯍꯦꯟꯕꯤꯗꯨ ꯍꯧꯒꯠꯂꯝꯗꯦ꯫ ꯁꯛꯍꯦꯟꯕꯤꯅ ꯍꯧꯒꯠꯃꯟꯗꯕꯗꯨꯗ ꯇꯣꯝꯄꯣꯛꯅ ꯁꯛꯍꯦꯟꯕꯤꯕꯨ ꯍꯧꯗꯣꯛꯂꯝꯃꯤ꯫ "ꯅꯨꯄꯤ, ꯇꯥꯕ꯭ꯔꯣ ꯅꯨꯄꯤ?" ꯁꯛꯍꯦꯟꯕꯤ ꯌꯥꯝꯅ ꯇꯟꯅ, "ꯀꯩꯅꯣ ꯅꯨꯄꯥ?" "ꯍꯧꯒꯠꯂꯨꯅꯦ ꯅꯪꯕꯣ, ꯊꯦꯡꯉꯤ꯫" "ꯀꯥꯏꯗꯩꯅꯣ? ꯇꯨꯝꯁꯤꯠ ꯐꯥꯎ ꯐꯥꯗ꯭ꯔꯤ꯫ ꯑꯩ ꯉꯥꯏꯍꯥꯛ ꯇꯨꯝꯈꯤꯒꯦ꯫ ꯌꯥꯝ ꯌꯦꯜꯂꯛꯀꯅꯨ ꯅꯨꯄꯥ꯫" "ꯅꯨꯄꯤ ꯅꯪ ꯁꯤꯁꯨꯕ꯫ ꯇꯨꯝ, ꯅꯪꯅ ꯍꯦꯛ ꯄꯦꯟꯗ꯭ꯔꯤꯐꯥꯎ ꯇꯨꯝ꯫" ꯈꯝꯕꯤꯗꯨ ꯍꯧꯒꯠꯂꯗꯨꯅ ꯊꯣꯛꯂꯛꯏ꯫ ꯁꯨꯃꯥꯡ ꯃꯥꯡꯒꯣꯜꯗꯨ ꯄꯨꯝꯆꯥꯏ ꯆꯥꯏꯗꯨꯅ ꯂꯩꯕꯗꯨ ꯎꯕꯗ, "ꯀꯔꯤꯅꯣꯅꯦ ꯁꯨꯃꯥꯡ ꯃꯥꯡꯒꯣꯜꯁꯤ ꯄꯨꯝꯆꯥꯏ ꯆꯥꯏꯔꯤꯕꯁꯤꯕꯣ? ꯃꯧꯗꯨꯕꯨ ꯍꯧꯖꯤꯛ ꯐꯥꯎꯕ ꯍꯧꯒꯠꯇ꯭ꯔꯤꯕ ꯖꯥꯠꯂꯅꯦ? ꯑꯩ ꯑꯃꯨꯛꯇ ꯍꯧꯗꯣꯛꯂꯨꯈꯤꯒꯦ꯫" ꯑꯁꯤ ꯍꯥꯏꯗꯨꯅ ꯃꯆꯥ ꯃꯃꯧꯅ ꯂꯩꯔꯤꯕ ꯀꯥꯗꯨ ꯊꯣꯡ ꯊꯤꯜꯂꯝꯃꯤ꯫ ꯇꯣꯝꯄꯣꯛꯅ ꯊꯣꯡ ꯑꯗꯨꯕꯨ ꯍꯥꯡꯗꯣꯔꯛꯏ꯫ "ꯏꯃꯥ, ꯀꯩꯗꯧꯔꯒꯦ? ꯃꯧꯗꯨꯕꯨ ꯍꯧꯖꯤꯛ ꯐꯥꯎꯕ ꯇꯨꯝꯂꯤꯔꯣ?" ꯇꯣꯝꯄꯣꯛ ꯃꯃꯥꯒꯤ ꯋꯥꯗꯨꯗ, "ꯏꯃꯥ, ꯅꯃꯧ ꯅꯨꯄꯤꯗꯨ ꯃꯀꯣꯛ ꯆꯤꯛꯑꯦꯅ ꯍꯤꯞꯍꯧꯔꯤ꯫" "ꯃꯧꯕꯨ ꯃꯀꯣꯛ ꯆꯤꯛꯑꯦꯕ? ꯑꯗꯨꯗꯤ ꯄꯣꯊꯥꯖꯔꯁꯅꯨ, ꯏꯃꯥ ꯑꯣꯏꯅ ꯂꯣꯏꯁꯤꯜꯂꯨꯔꯒꯦ꯫" ꯑꯁꯤ ꯍꯥꯏꯗꯨꯅ ꯈꯝꯕꯤ ꯆꯪꯈꯤ꯫ ꯇꯣꯝꯄꯣꯛꯁꯨ ꯃꯥꯒꯤ ꯅꯨꯄꯤꯒꯤ ꯃꯅꯥꯛꯇ ꯆꯪꯂꯛꯏ꯫ ꯇꯣꯝꯄꯣꯛ ꯃꯥꯒꯤ ꯅꯨꯄꯤꯗ ꯌꯦꯡꯗꯨꯅ, "ꯅꯨꯄꯤ, ꯅꯪꯒꯤ ꯃꯔꯝꯒꯤ ꯏꯃꯥꯗ ꯆꯤꯟ ꯊꯤꯔꯦꯅꯦ ꯁꯤ ꯑꯩꯁꯦ꯫ ꯀꯩꯗꯧꯒꯦ ꯅꯣꯡ ꯐꯥꯗꯣꯛ ꯑꯣꯏꯗꯕ ꯋꯥ ꯉꯥꯡꯕꯕꯣ? ꯑꯗꯨ ꯅꯨꯄꯥ, ꯅꯣꯏ ꯏꯃꯨꯡꯁꯦ ꯁꯦꯜꯗꯤ ꯄꯥꯏ ꯍꯥꯏꯕꯕꯨ ꯃꯤꯅꯥꯏꯗꯤ ꯑꯝꯇ ꯊꯝꯗ꯭ꯔꯤꯁꯤ ꯀꯩꯒꯤꯅꯣ?" "ꯏꯃꯥꯅ ꯊꯕꯛ ꯁꯨꯅꯕ ꯃꯤ ꯊꯝꯁꯤ ꯍꯥꯏꯕ ꯌꯥꯗꯦ꯫ ꯃꯤ ꯌꯥꯝꯕꯁꯨ ꯅꯠꯇꯦꯅ ꯏꯃꯥꯅ ꯍꯥꯏꯕ꯫ ꯃꯤ ꯌꯥꯝꯗ꯭ꯔꯁꯨ ꯂꯣꯏ ꯊꯝꯅꯔꯕꯅꯤ꯫ ꯅꯨꯄꯥ, ꯑꯩꯗꯤ ꯏꯃꯨꯡꯒꯤ ꯊꯕꯛ ꯇꯧꯕ ꯌꯥꯝꯅ ꯇꯜꯂꯤ꯫ ꯑꯗꯨꯅ ꯊꯕꯛ ꯁꯨꯅꯕ ꯃꯤ ꯑꯃ ꯊꯝꯁꯤ꯫" "ꯅꯨꯄꯤ, ꯏꯃꯥꯅ ꯌꯥꯔꯣꯏꯗ꯫" "ꯏꯃꯥꯅ ꯌꯥꯗ꯭ꯔꯁꯨ ꯃꯤ ꯊꯝꯁꯤ ꯍꯥꯏꯁꯤꯅꯤ꯫ ꯅꯨꯄꯥ, ꯑꯩꯗꯤ ꯅꯣꯏꯒꯤ ꯂꯩꯔꯤꯕ ꯂꯟ ꯊꯨꯝ ꯃꯌꯥꯝꯁꯦ ꯍꯌꯦꯡ ꯁꯤꯕꯗ ꯄꯨꯒꯦ ꯍꯥꯏꯔꯣ?" ꯑꯁꯨꯝꯅ ꯇꯣꯝꯄꯣꯛꯀ ꯁꯛꯍꯦꯟꯕꯤꯒꯗꯨ ꯋꯥꯔꯤ ꯁꯥꯔꯝꯃꯤ꯫ ꯈꯝꯕꯤꯅ ꯂꯝ ꯇꯩꯗꯨꯅ ꯂꯩꯔꯤꯉꯩ ꯀꯨꯟꯖꯣꯗꯨꯁꯨ ꯊꯣꯡꯒꯥꯜꯂꯣꯝꯗꯒꯤ ꯆꯪꯂꯛꯏ꯫ ꯃꯥꯒꯤ ꯂꯣꯏꯅꯕꯤꯅ ꯂꯝ ꯇꯩꯗꯨꯅ ꯂꯩꯔꯝꯕꯗꯨ ꯎꯕꯗ, "ꯃꯃꯥ, ꯅꯪ ꯂꯝ ꯇꯩꯔꯤꯕꯗꯨꯕꯨ, ꯑꯩ, ꯅꯃꯧꯗꯤ ꯀꯔꯥꯏ ꯆꯠꯈ꯭ꯔꯕ?" "ꯃꯣꯏ ꯃꯄꯥ, ꯅꯃꯧ ꯅꯨꯄꯤꯗꯣ ꯃꯀꯣꯛ ꯆꯤꯛꯏ ꯍꯥꯏꯕꯗꯨꯗ ꯑꯩꯅ ꯑꯣꯏꯅ ꯇꯩꯔꯕ꯫" "ꯂꯨꯍꯣꯡꯕ ꯅꯣꯡꯉꯥꯟꯕꯒ ꯃꯀꯣꯛ ꯆꯤꯛꯄꯤ ꯍꯧꯔꯕ꯭ꯔꯥ? ꯑꯣꯟꯊꯣꯛꯅꯁꯨ ꯊꯨꯈ꯭ꯔꯦꯗ ꯃꯣꯏ ꯍꯧꯖꯤꯛꯀꯥꯟꯒꯤ ꯃꯧꯁꯤꯡꯁꯦ꯫ ꯂꯥꯏꯅꯥ ꯄꯛꯄꯤ ꯉꯥꯛꯇ ꯉꯥꯏꯈ꯭ꯔꯦ ꯃꯃꯥ꯫" "ꯃꯣꯏ ꯃꯄꯥ, ꯀꯩꯅꯣ ꯍꯥꯏꯔꯤꯕꯗꯨꯕꯣ? ꯅꯃꯧꯅ ꯇꯥꯔꯒ ꯅꯨꯡꯉꯥꯏꯒꯗ꯭ꯔꯣ? ꯃꯣꯏ ꯃꯄꯥꯅ ꯍꯥꯏꯔꯤꯕꯗꯨꯕꯨ ꯀꯩꯅꯣ?" "ꯃꯃꯥ, ꯑꯩꯅ ꯍꯥꯏꯔꯤꯕꯁꯤꯗ ꯀꯔꯤ ꯑꯔꯥꯟꯕ ꯋꯥ ꯌꯥꯎꯔꯒꯦ? ꯍꯥ? ꯂꯥꯏꯅꯥ ꯄꯛꯏ ꯍꯥꯏꯕꯕꯨ ꯂꯥꯏꯅꯥ ꯄꯛꯏ ꯍꯥꯏꯕꯅꯤ꯫" "ꯌꯥꯔꯦ, ꯇꯣꯛꯄꯤꯔꯣ꯫ ꯑꯩꯁꯨ ꯏꯔꯨ ꯃꯥꯏꯊꯖꯗꯨꯅ ꯁꯪꯒꯣꯝ ꯂꯣꯜꯂꯛꯂꯒꯦ꯫" "ꯃꯃꯥ, ꯅꯪꯅ ꯑꯗꯨꯝꯅ ꯁꯨꯝ ꯇꯧꯔꯕꯗꯤ ꯉꯔꯥꯡꯗ ꯂꯥꯛꯄꯤ ꯅꯃꯧꯁꯤꯅ ꯌꯥꯏ ꯌꯥꯏ ꯍꯥꯏꯗꯅ ꯅꯊꯛꯇ ꯀꯥꯔꯒ ꯅꯦꯠꯆꯔꯛꯀꯅꯤꯀꯣ꯫" "ꯃꯣꯏ ꯃꯄꯥ, ꯌꯥꯔꯦ, ꯀꯩꯗꯧꯔꯒꯦ? ꯃꯤ ꯃꯁꯥ ꯉꯝꯗꯕꯒꯤ ꯑꯣꯏꯔꯝꯅꯤ꯫" "ꯍꯣꯏ, ꯍꯣꯏ, ꯍꯣꯏ꯫" ꯀꯨꯟꯖꯣꯗꯣ ꯏꯃꯨꯡꯗ ꯆꯪꯈꯤꯔꯝꯃꯤ꯫ ꯈꯝꯕꯤ ꯂꯝ ꯇꯩꯕꯗꯨ ꯂꯣꯏꯗꯨꯅ ꯏꯔꯨ ꯃꯥꯏꯊꯖꯗꯨꯅ ꯃꯩꯔꯥ ꯂꯥꯡꯂꯝꯃꯤ꯫ ꯂꯣꯏꯔꯗꯨꯅ ꯆꯥꯛꯈꯨꯝꯗ ꯆꯪꯂꯝꯃꯤ꯫ ꯑꯁꯨꯝꯅ ꯅꯨꯃꯤꯠ ꯈꯔꯁꯨ ꯍꯧꯈ꯭ꯔꯦ꯫ ꯁꯛꯍꯦꯟꯕꯤꯗꯨ ꯏꯃꯨꯡꯒꯤ ꯊꯕꯛ ꯄꯥꯛꯅ ꯌꯥꯎꯔꯝꯗꯦ꯫ ꯌꯥꯍꯧꯁꯨ ꯊꯦꯡꯅ ꯍꯧꯒꯠꯂꯝꯃꯤ꯫ ꯁꯛꯍꯦꯟꯕꯤ ꯑꯌꯥꯝꯕ ꯃꯇꯝꯗ ꯀꯦꯗꯨꯅ ꯃꯧꯗꯨꯅ ꯑꯗꯨꯝ ꯂꯩꯔꯝꯃꯤ꯫ ꯃꯄꯥꯝꯗꯁꯨ ꯌꯥꯝ ꯇꯣꯏꯅ ꯆꯠꯂꯝꯃꯤ꯫ ꯁꯛꯍꯦꯟꯕꯤ ꯍꯞꯇꯥ ꯀꯥꯡꯗꯅ ꯀꯩꯊꯦꯜꯗ ꯆꯠꯇꯨꯅ ꯐꯤꯔꯣꯜꯁꯨ ꯂꯩꯔꯝꯃꯤ꯫ ꯉꯁꯤꯁꯨ ꯁꯛꯍꯦꯟꯕꯤꯗꯨ ꯃꯄꯨꯔꯣꯏꯕꯗ ꯁꯦꯜ ꯄꯤꯌꯨ ꯍꯥꯏꯗꯨꯅ ꯍꯥꯏꯔꯤ꯫ ꯇꯣꯝꯄꯣꯛꯅ, "ꯅꯨꯄꯤ, ꯀꯔꯤꯒꯤ ꯁꯦꯜ? ꯅꯪꯅ ꯅꯨꯃꯤꯠ ꯆꯨꯞꯄꯒꯤ ꯁꯦꯜ ꯄꯤꯌꯨ ꯄꯤꯌꯨ ꯍꯥꯏꯗꯨꯅ ꯂꯩꯔꯤꯕꯁꯤꯕꯣ?" "ꯅꯨꯄꯥ, ꯀꯩꯊꯦꯜꯗ ꯆꯠꯇꯨꯅ ꯐꯤꯔꯣꯜ ꯈꯤꯇ ꯂꯩꯔꯨꯒꯦ ꯇꯧꯕꯅꯤ꯫" "ꯅꯨꯄꯤ, ꯅꯪꯒꯤ ꯅꯐꯤ ꯅꯔꯣꯜꯁꯦ ꯂꯩꯁꯨ ꯇꯧꯅ ꯂꯩꯈ꯭ꯔꯦ꯫" "ꯂꯩꯗ ꯌꯥꯔꯤꯕ꯭ꯔꯣ ꯅꯨꯄꯥ? ꯑꯩꯁꯦ ꯁꯦꯟꯖꯥꯎ ꯄꯥꯏꯕ ꯏꯃꯨꯡꯒꯤ ꯃꯧꯅꯤ꯫ ꯑꯩꯗꯤ ꯐꯤꯔꯣꯜꯁꯦ ꯍꯟꯖꯤꯟ ꯍꯟꯖꯤꯟ ꯁꯦꯠꯄ ꯇꯜꯂꯤ꯫" "ꯅꯨꯄꯤ, ꯅꯪ ꯌꯥꯝꯅ ꯍꯦꯟꯃꯜꯂꯕꯅꯤ꯫ ꯊꯕꯛꯅ ꯃꯔꯣꯜ ꯑꯃ ꯁꯨꯅꯤꯡꯗ꯭ꯔꯤ꯫ ꯏꯃꯨꯡꯒꯤ ꯊꯕꯛꯅ ꯏꯃꯥꯅ ꯂꯣꯏ ꯇꯧꯗꯨꯅ ꯂꯩꯔꯤ꯫ ꯅꯪꯅ ꯃꯀꯦ ꯁꯦꯝꯗꯨꯅ ꯂꯩꯔꯤ꯫" ꯍꯣ, ꯈꯔꯁꯨ ꯀꯦꯗꯕ ꯌꯥꯔꯤꯕ꯭ꯔꯣ? ꯑꯩꯅ ꯀꯦꯔꯤꯕꯁꯦ ꯅꯨꯄꯥ ꯅꯪꯒꯤ ꯅꯃꯥꯏꯅꯤ꯫ ꯑꯗꯨ ꯅꯨꯄꯥ, ꯍꯟꯗꯛ ꯁꯦꯜ ꯐꯪꯕꯗ ꯁꯅꯥ ꯑꯆꯧꯕ ꯑꯝꯇ ꯁꯥꯁꯦ꯫ ꯅꯪꯒꯤ ꯁꯅꯥ ꯂꯩꯔꯤꯕ ꯃꯌꯥꯝꯗꯨꯅ ꯀꯩꯗꯧꯔꯕ? ꯍꯣ, ꯌꯥꯝꯃꯟꯗꯅ ꯌꯥꯅꯤꯡꯗ꯭ꯔꯦ꯫ ꯑꯗꯨꯅ ꯑꯅꯧꯕ ꯊꯣꯛꯂꯛꯄ ꯃꯑꯣꯡꯗ ꯑꯝꯇ ꯁꯥꯕꯤꯌꯨ꯫ ꯁꯥꯟ, ꯑꯩꯅ ꯇꯥꯜꯂꯤꯕ ꯁꯦꯜꯁꯦ ꯅꯪꯒꯤ ꯅꯐꯤ ꯅꯔꯣꯜ ꯂꯩꯅꯕ ꯅꯪꯒꯤ ꯁꯅꯥ ꯁꯥꯅꯕ ꯇꯥꯔꯦꯅꯦ꯫ ꯅꯨꯄꯥ ꯅꯪꯕꯨ ꯑꯩ ꯂꯧꯔꯝꯗꯥꯏꯗꯗꯤ ꯑꯩꯒꯤ ꯑꯋꯥꯠꯄ ꯑꯝꯇ ꯂꯩꯍꯜꯂꯣꯏ ꯅꯪ ꯍꯥꯏꯗꯥꯏꯅꯦ ꯅꯪ ꯑꯗꯨꯃꯥꯏꯅ? ꯑꯗꯨꯒ ꯍꯧꯖꯤꯛꯅ ꯑꯩꯅ ꯀꯩꯅꯣꯝꯇ ꯂꯩꯕꯤꯌꯨ ꯍꯥꯏꯕꯗꯅ ꯅꯨꯄꯥ ꯅꯠꯇꯕꯗꯧꯅ ꯈꯨ ꯈꯨ ꯈꯥꯝꯃꯗꯅ꯫ ꯅꯨꯄꯤ, ꯑꯩꯕꯨ ꯅꯪꯒꯤ ꯀꯔꯤ ꯑꯋꯥꯠꯄ ꯂꯩꯍꯜꯂꯒꯦ? ꯍꯥ? ꯅꯪꯅ ꯆꯥꯅꯤꯡꯉꯦ ꯍꯥꯏꯔꯤꯕ ꯃꯈꯩ ꯄꯤꯖꯔꯤ, ꯁꯦꯠꯅꯤꯡꯉꯦ ꯍꯥꯏꯔꯤꯕ ꯃꯈꯩ ꯁꯦꯠꯍꯜꯂꯤ꯫ ꯑꯩꯅ ꯍꯥꯏꯕꯗꯤ ꯁꯦꯜ ꯇꯥꯟꯕꯁꯦ ꯌꯥꯝꯅ ꯋꯥꯏ, ꯑꯗꯨꯅ ꯁꯦꯜꯗꯣ ꯐꯖꯅ ꯁꯤꯖꯤꯟꯅꯧ ꯍꯥꯏꯕꯅꯤ꯫ ꯅꯨꯄꯥ, ꯑꯩꯁꯨ ꯂꯣꯏ ꯈꯪꯉꯤ, ꯀꯩꯗꯧꯔꯒꯦ? ꯇꯥꯟꯖꯥꯗꯨꯗ ꯈꯝꯕꯤꯅ ꯃꯆꯥ ꯃꯃꯧꯕꯨ ꯆꯥꯛ ꯆꯥꯅꯕ ꯀꯧꯔꯛꯂꯝꯃꯤ꯫ ꯇꯣꯝꯄꯣꯛꯀ ꯁꯛꯍꯦꯟꯕꯤꯒꯁꯨ ꯆꯥꯛꯈꯨꯝꯗ ꯆꯥꯛ ꯆꯥꯕ ꯆꯪꯂꯛꯂꯝꯃꯤ꯫ ꯁꯛꯍꯦꯟꯕꯤ ꯑꯍꯟ ꯆꯥꯗ꯭ꯔꯤꯉꯩ ꯃꯥ ꯍꯥꯟꯅ ꯆꯥꯗꯨꯅ ꯍꯥꯏꯔꯛꯏ, "ꯏꯃꯥ, ꯏꯟꯁꯥꯡꯁꯦ ꯌꯥꯝ ꯍꯥꯎꯏ꯫ ꯏꯃꯥ, ꯅꯪꯁꯦ ꯆꯥꯛ ꯏꯟꯁꯥꯡ ꯊꯣꯡꯕ ꯊꯥꯛꯄꯗꯤ ꯌꯥꯝ ꯍꯩꯕꯖꯥꯠꯅꯤ꯫ ꯏꯃꯥ, ꯆꯥꯕ ꯍꯧꯗ꯭ꯔꯤꯉꯩꯗ ꯆꯥꯛꯀ ꯏꯟꯁꯥꯡꯒ ꯈꯤꯇ ꯍꯥꯞꯄꯤꯔꯝꯃꯨ꯫" "ꯍꯣꯏ, ꯍꯣꯏ, ꯏꯃꯥ ꯍꯥꯄꯛꯀꯦ꯫" ꯀꯨꯟꯖꯣ ꯑꯁꯨꯝꯅ ꯍꯥꯏꯖꯩ, "ꯃꯅꯦꯝ ꯑꯁꯤꯗꯒ ꯊꯧꯗꯥꯗꯅꯒ ꯇꯧꯔꯤꯅꯦ꯫ ꯃꯁꯤꯒꯤ ꯃꯧ ꯅꯝꯊꯤꯕꯤꯁꯦ꯫ ꯃꯁꯤ ꯃꯊꯤꯕꯣꯡꯅ ꯃꯔꯣꯜ ꯑꯃ ꯂꯥꯎꯔꯤꯕ, ꯑꯣꯟꯊꯣꯛꯅ ꯅꯨꯡꯁꯤꯔꯣꯏꯗꯧꯔꯤꯗ꯫" ꯑꯁꯨꯝꯅ ꯆꯥꯛꯇꯨ ꯆꯥꯔꯝꯃꯤ꯫ ꯁꯛꯍꯦꯟꯕꯤ ꯆꯥꯛ ꯇꯣꯛꯂꯗꯨꯅ ꯃꯈꯣꯏꯒꯤ ꯌꯨꯝꯊꯪꯅꯕ ꯇꯔꯨꯕꯤ ꯀꯧꯕꯤ ꯃꯧ ꯑꯃ ꯂꯩꯔꯝꯃꯤ꯫ ꯁꯛꯍꯦꯟꯕꯤꯗꯨ ꯇꯔꯨꯕꯤꯒꯤ ꯃꯅꯥꯛꯇ ꯂꯥꯛꯂꯝꯃꯤ꯫ ꯇꯔꯨꯕꯤꯗꯨ ꯐꯤ ꯁꯥꯗꯨꯅ ꯂꯩꯔꯝꯃꯤ꯫ ꯁꯛꯍꯦꯟꯕꯤ ꯇꯔꯨꯕꯤꯗ ꯌꯦꯡꯗꯨꯅ, "ꯏꯆꯦ, ꯐꯤ ꯁꯥꯔꯝꯃꯤꯔꯣ?" "ꯍꯩꯃꯥ, ꯏꯅꯥꯎ, ꯅꯪ ꯀꯣꯏꯔꯛꯏꯗꯅ꯫ ꯏꯆꯦꯁꯦ ꯐꯤ ꯂꯧꯕ ꯂꯥꯛꯀꯅꯤꯅ ꯐꯤ ꯁꯥꯔꯝꯕꯅꯤ꯫" "ꯏꯆꯦꯕꯨ ꯅꯨꯡꯁꯥ ꯁꯥꯕꯁꯤꯗ ꯐꯤ ꯁꯥꯔꯤꯕꯗꯨꯕꯨ ꯋꯥꯗ꯭ꯔꯣ? ꯑꯗꯨꯒꯤ ꯁꯔꯨꯛ ꯄꯣꯊꯥꯔꯒ ꯂꯩꯌꯨ ꯌꯥꯗ꯭ꯔꯣ?" "ꯏꯆꯦꯅ ꯄꯣꯊꯥꯗꯨꯅ ꯂꯩꯔꯕꯗꯤ ꯑꯉꯥꯡ ꯃꯌꯥꯝꯁꯦ ꯆꯔꯥ ꯍꯦꯜꯂꯦꯗꯅ꯫" "ꯏꯆꯦꯅ ꯍꯥꯏꯔꯤꯕꯗꯨꯁꯨ ꯆꯨꯝꯃꯤ꯫ ꯏꯆꯦꯍꯣꯏꯗꯤ ꯁꯨꯔꯒ ꯆꯥꯕꯅꯤ꯫ ꯑꯩꯈꯣꯏꯒꯗꯤ ꯃꯥꯟꯅꯕ ꯌꯥꯔꯣꯏ꯫ ꯑꯗꯣ ꯏꯆꯦ, ꯑꯩꯅ ꯍꯦꯛ ꯎꯕ ꯈꯨꯗꯤꯡꯒꯤ ꯏꯆꯦꯁꯦ ꯑꯗꯨꯒꯤ ꯐꯅꯦꯛꯇꯨꯒ ꯐꯤꯗꯨꯒꯗꯒꯤ ꯁꯨꯛꯍꯦꯟ ꯍꯦꯟꯗꯦ꯫ ꯑꯁꯦꯠꯄ ꯑꯃ ꯑꯗꯨꯝ ꯁꯦꯠꯂꯤꯕꯗꯣ ꯇꯟꯗ꯭ꯔꯣ ꯏꯆꯦ?" "ꯁꯛꯍꯦꯟꯕꯤ, ꯏꯆꯦꯒꯤꯗꯤ ꯐꯤꯔꯣꯜꯒ ꯂꯩꯇꯦꯗ꯫" "ꯏꯆꯦ, ꯑꯩꯅ ꯁꯦꯠꯅꯗꯕ ꯐꯤꯔꯣꯜ ꯑꯐ ꯑꯐꯕ ꯃꯌꯥꯝ ꯂꯩꯕꯅꯤ꯫ ꯑꯗꯨ ꯂꯧꯔꯒ ꯁꯦꯠꯂꯣ꯫" "ꯌꯥꯅꯤꯗ, ꯏꯆꯦ ꯂꯧꯔꯣꯏ꯫" "ꯏꯆꯦ, ꯑꯍꯟꯕꯅꯦ꯫ ꯑꯩꯅ ꯑꯃꯨꯛ ꯑꯅꯤꯔꯛꯇꯪ ꯉꯥꯏꯔꯤꯕꯅꯤ ꯁꯤꯖꯤꯟꯅꯕ꯫ ꯏꯆꯦꯅ ꯑꯗꯨꯒꯤ ꯐꯤꯔꯣꯜ ꯑꯗꯨꯗꯒꯤ ꯁꯨꯛꯍꯦꯟ ꯍꯦꯟꯗꯕꯗꯣ ꯅꯅꯥꯎꯁꯨ ꯅꯨꯡꯉꯥꯏꯇꯦ꯫" ꯑꯁꯨꯝꯅ ꯁꯛꯍꯦꯟꯕꯤꯗꯨ ꯃꯤꯒꯤ ꯊꯕꯛ ꯇꯧꯐꯝ ꯑꯗꯨꯗ ꯐꯝꯗꯨꯅ ꯋꯥꯊꯤ ꯉꯥꯡꯗꯨꯅ ꯂꯩꯔꯝꯃꯤ꯫ ꯑꯗꯨꯝꯅ ꯁꯛꯍꯦꯟꯕꯤꯅ ꯃꯤꯒꯤ ꯊꯕꯛ ꯇꯧꯐꯝ ꯑꯗꯨꯗ ꯋꯥꯊꯤ ꯉꯥꯡꯗꯨꯅ ꯂꯩꯔꯕꯅꯤꯅ ꯇꯔꯨꯕꯤꯗꯨ ꯊꯕꯛ ꯇꯧꯐꯝ ꯂꯥꯛꯐꯝ ꯈꯪꯂꯝꯗꯦ꯫ ꯅꯣꯡꯃꯒꯤ ꯅꯨꯃꯤꯠꯅꯤ꯫ ꯁꯛꯍꯦꯟꯕꯤ ꯐꯖꯅ ꯀꯦꯊꯔꯗꯨꯅ ꯃꯄꯥꯝꯗ ꯂꯥꯛꯂꯝꯃꯤ꯫ ꯏꯕꯦꯇꯣꯝꯕꯤ ꯃꯆꯥꯕꯨ ꯎꯕꯗ ꯍꯔꯥꯎꯅ, "ꯏꯃꯥꯒꯤ ꯁꯛꯍꯦꯟꯕꯤ, ꯏꯆꯥ ꯂꯥꯛꯂꯤꯗꯅ꯫" "ꯍꯣꯏ ꯏꯃꯥ꯫ ꯑꯗꯣ ꯏꯃꯥ, ꯈꯨꯔꯥ ꯆꯥꯎꯕ ꯍꯣꯏꯒꯤ ꯉꯥꯅꯨ ꯌꯥꯝꯅ ꯂꯣꯏꯗꯥꯏꯅꯦ?" "ꯂꯣꯏꯕꯅꯤ꯫ ꯀꯩꯗꯧꯔꯒꯦ?" "ꯑꯆꯧꯕ ꯐꯖꯕ ꯑꯝꯇ ꯂꯩꯕꯤꯔꯨꯁꯣ, ꯊꯣꯡꯂꯒ ꯆꯥꯁꯦ꯫ ꯑꯥꯗꯗꯤ ꯁꯥ ꯌꯦꯟ ꯊꯣꯡꯕꯒ ꯌꯥꯗꯦ, ꯍꯅꯨꯕ ꯍꯅꯨꯕꯤꯗꯨꯅ꯫ ꯑꯗꯨꯅ ꯑꯩ ꯀꯩꯝꯇ ꯆꯥꯕ ꯐꯪꯗ꯭ꯔꯦ꯫" "ꯆꯥꯁꯤ꯫ ꯑꯗꯣ ꯅꯪꯕꯨ ꯁꯦꯜ ꯌꯥꯎꯔꯛꯄ꯭ꯔꯣ?" "ꯀꯩꯅꯣ ꯏꯃꯥ, ꯁꯦꯜ ꯌꯥꯎꯔꯛꯄ꯭ꯔꯣꯅ ꯑꯃꯨꯛ ꯍꯪꯉꯤꯗꯨꯅ?" "ꯈꯨꯠꯁꯤꯗ ꯁꯦꯜ ꯑꯝꯇ ꯂꯩꯇ꯭ꯔꯦ꯫ ꯁꯦꯜ ꯌꯥꯎꯔꯛꯂꯕꯗꯤ ꯈꯔ ꯄꯤꯔꯝꯃꯨ꯫" "ꯅꯍꯥꯟ ꯑꯩꯅ ꯄꯤꯔꯝꯕ ꯁꯦꯜꯗꯨꯅ ꯀꯔꯥꯏ ꯆꯠꯈ꯭ꯔꯕ?" "ꯑꯣ, ꯂꯩꯇꯦ, ꯏꯃꯨꯡꯒꯤ ꯄꯣꯠ ꯆꯩ ꯂꯩꯕꯗ꯫" "ꯀꯩ ꯂꯩꯔꯤꯕ ꯏꯃꯥꯗꯤ? ꯆꯦꯡ ꯍꯋꯥꯏ, ꯉꯥꯔꯤ ꯊꯨꯝ ꯃꯣꯔꯣꯛꯁꯨ ꯑꯩꯅ ꯂꯣꯏꯅ ꯂꯩꯔꯒ ꯊꯤꯜꯂꯛꯂꯤꯕ ꯉꯥꯛꯇꯅꯤ꯫ ꯅꯪꯅ ꯍꯋꯥꯏ ꯊꯤꯜꯂꯛꯑꯦꯅ ꯅꯨꯡꯇꯤꯒꯤ ꯍꯋꯥꯏ ꯆꯥꯒꯗ꯭ꯔꯣ? ꯏꯃꯥꯁꯨ ꯑꯍꯥꯎꯕꯗꯨ ꯆꯥꯅꯤꯡꯂꯤꯅꯤ ꯀꯩꯅꯣ꯫" "ꯁꯦꯜ ꯂꯩꯔꯕꯅꯤꯅ ꯑꯍꯥꯎꯕ ꯄꯪꯆꯥꯗ ꯆꯥꯊꯣꯛꯂꯝꯒꯅꯤ꯫ ꯑꯁꯣꯝꯗ ꯅꯌꯥꯅꯨꯄꯥꯅ ꯁꯦꯜ ꯂꯧꯒꯦ ꯍꯥꯏꯃꯟꯗꯅ ꯉꯥꯡꯕꯗ ꯂꯣꯏꯔꯦ꯫" ꯑꯁꯨꯝꯅ ꯃꯃꯥ ꯃꯆꯥꯗꯨ ꯋꯥꯔꯤ ꯁꯥꯟꯅꯔꯝꯃꯤ꯫ ꯈꯝꯕꯤ ꯐꯧ ꯁꯨꯗꯨꯅ ꯂꯩꯔꯝꯃꯤ꯫ ꯇꯥꯟꯖꯥꯗꯨꯗ ꯀꯨꯟꯖꯣꯁꯨ ꯊꯕꯛ ꯑꯃ ꯆꯠꯂꯨꯔꯒ ꯍꯜꯂꯛꯂꯝꯃꯤ꯫ ꯀꯨꯟꯖꯣ ꯃꯥꯒꯤ ꯅꯨꯄꯤꯅ ꯐꯧ ꯁꯨꯗꯨꯅ ꯂꯩꯔꯝꯕꯗꯨ ꯎꯕꯗ, "ꯃꯃꯥ, ꯅꯪꯁꯤ ꯑꯍꯜ ꯑꯣꯏꯔ ꯑꯣꯏꯔꯒꯅ ꯍꯦꯟꯅ ꯊꯕꯛ ꯐꯒꯠꯂꯛꯏ꯫" "ꯅꯨꯃꯤꯗꯥꯡꯒꯤ ꯁꯦꯡꯖꯥ ꯂꯩꯇꯦꯗꯅ ꯁꯨꯔꯝꯕꯅꯤ꯫" "ꯃꯃꯥ, ꯅꯪꯅ ꯏꯃꯨꯡꯒꯤ ꯊꯕꯛ ꯄꯨꯝꯕ ꯂꯣꯏꯅ ꯇꯧꯔꯕꯅꯤꯅ ꯃꯧꯁꯤ ꯌꯥꯏ ꯌꯥꯏ ꯍꯥꯏꯗꯅ ꯀꯥ ꯑꯃ ꯍꯦꯜꯂꯕꯅꯤ꯫" "ꯈꯪꯗ꯭ꯔꯦ ꯃꯣꯏ ꯃꯄꯥ, ꯃꯧꯁꯦ ꯊꯕꯛ ꯑꯃꯠꯇ ꯇꯧ ꯍꯥꯏꯔꯕꯁꯨ ꯍꯩꯇꯦ ꯍꯥꯏꯗꯨꯅ ꯍꯦꯛꯇ ꯍꯥꯏ꯫ ꯀꯔꯝ ꯊꯣꯛꯂꯒꯗꯧꯕꯅꯣ? ꯑꯩꯈꯣꯏ ꯂꯩꯔꯤꯕ ꯃꯈꯩꯗꯤ ꯐꯩ꯫" "ꯍꯩꯇꯕ ꯅꯠꯇꯦꯅꯦ ꯃꯃꯥ, ꯇꯟꯕꯒꯤ ꯍꯩꯖꯤꯟꯅꯗ꯭ꯔꯤꯕꯅꯤ꯫ ꯅꯪꯒꯤ ꯅꯆꯥꯅꯨꯄꯥ ꯁꯟꯗꯣ ꯁꯖꯤꯛ ꯑꯣꯏꯅ ꯄꯤꯖꯧ꯫ ꯅꯨꯄꯤ ꯊꯤꯕ ꯑꯁꯨꯛ ꯌꯥꯝꯅ ꯍꯩꯇꯕꯁꯤꯕꯣ꯫" ꯇꯥꯟꯖꯥꯗꯨꯗ ꯇꯣꯝꯄꯣꯛꯁꯨ ꯊꯕꯛ ꯍꯜꯂꯛꯂꯝꯃꯤ꯫ ꯃꯄꯥꯅ ꯍꯥꯏꯈꯤꯕꯗꯨ ꯇꯣꯝꯄꯣꯛ ꯃꯥꯁꯨ ꯍꯥꯏꯐꯦꯠ ꯇꯥꯍꯧꯔꯝꯃꯤ꯫ ꯇꯣꯝꯄꯣꯛꯅ, "ꯄꯥꯕ, ꯀꯅꯥꯗꯅꯣ ꯁꯖꯤꯛ ꯄꯤꯖꯗꯣꯏꯕꯣ?" "ꯏꯄꯥꯅ ꯁꯖꯤꯛ ꯄꯤꯖꯗꯣꯏꯁꯦ ꯅꯪꯅꯤ, ꯏꯄꯥꯒꯤ ꯏꯕꯨꯡꯉꯣ꯫" ꯇꯣꯝꯄꯣꯛ ꯉꯛꯅ, "ꯑꯩꯗꯤ ꯀꯩꯒꯤ ꯁꯖꯤꯛ ꯄꯤꯖꯗꯣꯏꯕ ꯄꯥꯕ?" "ꯀꯔꯤ ꯑꯣꯏꯅꯤ, ꯅꯨꯄꯤ ꯊꯤꯕ ꯍꯩꯇꯕꯒꯤꯅꯤꯗꯅ꯫" "ꯄꯥꯕ, ꯀꯥꯏꯗ ꯑꯩꯕꯨ ꯅꯨꯄꯤ ꯊꯤꯕ ꯍꯩꯇ꯭ꯔꯒꯦ? ꯃꯤꯅꯗꯤ ꯅꯆꯥꯁꯦ ꯅꯨꯄꯤ ꯊꯤꯕ ꯍꯩ, ꯅꯨꯄꯤ ꯃꯁꯛ ꯃꯇꯧ ꯐꯖꯕꯤ ꯑꯃ ꯄꯨꯔꯛꯑꯦꯅ ꯍꯥꯏꯅꯔꯤꯕꯅꯤ꯫ ꯑꯩ ꯃꯍꯥꯆꯟꯗꯥꯟ ꯅꯨꯄꯤꯕꯨ ꯃꯁꯛꯇ ꯌꯦꯡꯂꯒ ꯂꯧꯕ꯭ꯔꯣ?" "ꯄꯥꯕ, ꯅꯨꯄꯤꯕꯨ ꯃꯁꯛꯇ ꯌꯦꯡꯂꯒ ꯂꯧꯗ꯭ꯔꯗꯤ ꯈꯨꯅꯤꯡꯗ ꯌꯦꯡꯂꯒ ꯂꯧꯒꯗ꯭ꯔꯣ? ꯍꯩ, ꯕꯨꯙꯨ!" ꯅꯨꯄꯤ ꯍꯥꯏꯕꯁꯤꯗꯤ ꯂꯝꯆꯠ ꯁꯥꯖꯠ ꯐꯖꯕ ꯌꯦꯡꯂꯒ ꯂꯧꯒꯗꯕꯅꯤ꯫ ꯅꯪꯅ ꯂꯧꯔꯛꯂꯤꯕ ꯅꯨꯄꯤꯁꯤꯗꯤ ꯌꯨꯝ ꯀꯣꯏꯒꯗꯕ ꯅꯨꯄꯤ ꯅꯠꯇꯦ꯫ ꯃꯁꯥ ꯈꯛꯇꯅꯤ ꯅꯥꯟꯕ, ꯏꯃꯨꯡ ꯃꯪꯒꯣꯜꯗꯤ ꯅꯣꯡꯇ ꯁꯤꯠ ꯁꯦꯡꯅꯤ ꯈꯪꯗꯦ꯫ ꯅꯨꯄꯤ ꯂꯧꯕꯗ ꯃꯃꯥ ꯌꯦꯡꯂꯒ ꯂꯧ ꯂꯧ ꯍꯥꯏꯗꯅ ꯍꯥꯏꯅꯔꯤꯕ꯫ ꯅꯈꯣꯏ ꯅꯅꯦꯝꯄꯣꯛꯇꯨ ꯎꯔꯦꯗꯅ, ꯁꯨꯃꯥꯡꯗꯨꯗ ꯅꯥꯄꯤꯅ ꯈ꯭ꯋꯥꯡ ꯍꯦꯛ ꯌꯧꯏ꯫ ꯏꯃꯨꯡ ꯃꯪꯒꯣꯜꯗꯨꯅ ꯋꯥꯏ ꯇꯩꯗꯕꯒꯤ ꯂꯩꯀ꯭ꯔꯛ ꯆꯠꯂꯤꯕꯗꯣ꯫ ꯃꯗꯨꯒꯤ ꯑꯗꯨꯛ ꯇꯟꯕ ꯃꯃꯥꯗꯨꯅ ꯄꯣꯛꯄ ꯃꯆꯥꯅꯨꯄꯤꯅ ꯀꯌꯥꯝ ꯖꯨꯠ ꯆꯥꯅꯤ? ꯄꯥꯕ, ꯑꯩꯗꯤ ꯃꯁꯛ ꯐꯖꯩꯅ ꯂꯧꯕꯅꯤ꯫ ꯂꯧꯗ꯭ꯔꯤꯉꯩꯗ ꯃꯃꯥꯏ ꯌꯦꯡꯉꯣꯏꯗꯨꯗꯤ ꯅꯆꯥꯗꯤ ꯀꯅꯥꯅ ꯈꯪꯅꯤ? ꯑꯗꯨꯗꯅꯤꯅꯦ ꯑꯩꯅ ꯅꯉꯣꯟꯗ ꯁꯖꯤꯛ ꯆꯥꯎ ꯍꯥꯏꯔꯤꯕꯁꯦ꯫ ꯄꯥꯕ, ꯁꯖꯤꯛꯄꯨ ꯃꯤꯅ ꯆꯥꯕ ꯌꯥꯕꯗꯧꯅ ꯁꯖꯤꯛ ꯆꯥꯎꯏ? ꯆꯥꯕ ꯇꯥꯕꯅꯤ꯫ ꯃꯤꯒꯤ ꯃꯆꯥꯅ ꯌꯨꯝ ꯀꯣꯏꯒꯗꯕ ꯅꯨꯄꯤ ꯈꯜꯂꯒ ꯂꯧꯔꯛꯏ, ꯑꯗꯨꯒ ꯅꯪꯅ ꯌꯨꯝꯇꯥꯛ ꯀꯩꯇꯥꯛꯄꯤ ꯑꯣꯏꯅ ꯍꯦꯛ ꯂꯧꯔꯛꯂꯤꯕꯅꯤꯅꯦ꯫ ꯈꯝꯕꯤꯅ, ꯃꯣꯏ ꯃꯄꯥ, ꯌꯥꯔꯦꯁꯦ ꯇꯣꯛꯄꯤꯔꯣ꯫ ꯃꯧꯗꯣ ꯃꯄꯥꯝꯗ ꯆꯠꯈꯤꯕꯅꯤ, ꯍꯜꯂꯛꯂꯅꯤ꯫ ꯃꯄꯥꯝꯗ ꯆꯠꯈꯤꯕꯗꯨꯅ ꯁꯦꯜ ꯊꯩꯕ ꯆꯠꯂꯤꯕ ꯑꯣꯏꯔꯝꯒꯅꯤ꯫ ꯃꯧꯒꯤ ꯃꯃꯥꯗꯨꯗꯤ ꯊꯕꯛ ꯁꯨꯛꯁꯨ ꯁꯨꯗꯅ, ꯁꯅꯥꯒ ꯁꯥꯗꯅ, ꯅꯨꯡꯇꯤꯒꯤ ꯑꯍꯥꯎꯕ ꯏꯟꯁꯥꯡꯒ ꯆꯥꯗꯅ ꯅꯨꯡꯉꯥꯏꯔꯤ ꯍꯥꯏꯅꯤ꯫ ꯃꯣꯏ ꯃꯄꯥꯒꯤ ꯉꯥꯡꯕ ꯍꯧꯈ꯭ꯔꯕꯗꯤ ꯂꯦꯞꯅꯤ ꯈꯪꯗꯕꯗꯣ ꯇꯧꯕꯤꯔꯅꯨ꯫ ꯏꯃꯥꯒꯤ ꯇꯣꯝꯄꯣꯛ, ꯆꯦꯡꯁꯤ ꯏꯃꯨꯡꯗ ꯑꯃꯨꯛꯇ ꯄꯨꯁꯤꯜꯂꯨ꯫ ꯏꯃꯥ ꯈ꯭ꯋꯥꯡꯒꯁꯤ ꯌꯥꯗ꯭ꯔꯦ꯫ ꯍꯣꯏ, ꯏꯃꯥ꯫ ꯇꯣꯝꯄꯣꯛꯇꯨ ꯆꯦꯡꯗꯨ ꯄꯨꯁꯤꯟꯗꯨꯅ ꯏꯃꯨꯡꯗ ꯆꯪꯈꯤ꯫ ꯁꯛꯍꯦꯟꯕꯤ ꯃꯥꯁꯨ ꯅꯨꯃꯤꯗꯥꯡ ꯆꯥꯛ ꯆꯥꯊꯣꯛꯂꯒ ꯃꯌꯨꯝꯗ ꯍꯜꯂꯛꯂꯝꯃꯤ꯫ ꯈꯝꯕꯤꯅ, "ꯃꯧꯋꯥ, ꯅꯄꯥꯝꯗ ꯆꯠꯂꯕꯁꯨ ꯉꯜꯂꯤ ꯁꯥꯔꯤꯉꯩꯗ ꯍꯜꯂꯛꯄ ꯌꯥꯗ꯭ꯔꯣ?" "ꯏꯃꯥ, ꯑꯩꯁꯨ ꯉꯟꯅ ꯍꯜꯂꯛꯀꯦ ꯍꯥꯏꯗꯨꯅ ꯇꯧꯕꯅꯤ꯫ ꯏꯃꯥꯅ ꯌꯥꯗꯗꯅ ꯅꯨꯃꯤꯗꯥꯡ ꯆꯥꯛ ꯆꯥꯊꯣꯛꯂꯒ ꯍꯜꯂꯛꯂꯕ꯫" "ꯍꯌꯦꯡ ꯃꯈꯩꯗꯤ ꯉꯟꯅ ꯍꯜꯂꯛꯅꯕ ꯇꯧ꯫ ꯆꯪꯉꯨ, ꯆꯪꯉꯨ, ꯅꯐꯤ ꯍꯣꯡꯗꯣꯛꯂꯨꯔꯣ꯫" "ꯍꯣꯏ, ꯏꯃꯥ꯫" ꯑꯁꯤ ꯍꯥꯏꯗꯨꯅ ꯁꯛꯍꯦꯟꯕꯤꯁꯨ ꯏꯃꯨꯡꯗ ꯆꯪꯈꯤꯔꯝꯃꯤ꯫ ꯈꯝꯕꯤ ꯃꯃꯧ ꯆꯪꯈꯤꯕꯗꯨ ꯌꯦꯡꯗꯨꯅ, "ꯂꯨꯗꯧꯔꯤꯗ ꯇꯧꯗꯧꯔꯤꯕꯁꯦ꯫ ꯃꯧ ꯑꯃ ꯑꯣꯏꯕꯒꯤ ꯂꯤꯆꯠꯁꯨ ꯆꯠꯇꯦ꯫ ꯑꯩꯅ ꯁꯨꯃꯥꯏꯅ ꯁꯨꯝ ꯇꯧꯔꯕꯗꯤ ꯃꯧꯁꯦ ꯇꯟꯕ ꯍꯦꯟꯖꯤꯟꯈ꯭ꯔꯅꯤ꯫ ꯃꯇꯝ ꯂꯩꯔꯤꯉꯩ ꯑꯁꯤꯗ ꯁꯦꯝꯗꯣꯛꯍꯧꯗ꯭ꯔꯕꯗꯤ ꯌꯥꯔꯔꯣꯏ꯫" ꯅꯣꯡꯃꯒꯤ ꯅꯨꯃꯤꯠꯅꯤ꯫ ꯀꯨꯟꯖꯣꯅ ꯃꯥꯒꯤ ꯅꯨꯄꯤꯗ, "ꯃꯃꯥ, ꯅꯆꯥꯒ ꯅꯃꯧꯒꯁꯦ ꯃꯇꯝ ꯈꯔ ꯇꯣꯉꯥꯟꯅ ꯄꯤꯖꯔꯁꯤ꯫" "ꯀꯩꯒꯤꯅꯣ ꯃꯣꯏ ꯃꯄꯥ?" "ꯁꯨꯃꯥꯏꯅ ꯁꯨꯝ ꯇꯧꯗꯨꯅ ꯂꯩꯔꯕꯗꯤ ꯌꯥꯔꯔꯣꯏ꯫ ꯅꯆꯥꯅꯨꯄꯥꯁꯤꯁꯨ ꯅꯨꯄꯤꯅ ꯉꯝꯕ ꯑꯙꯥ ꯃꯣꯔꯥ ꯑꯣꯏꯅ ꯇꯧ꯫ ꯑꯗꯨꯅ ꯃꯇꯝ ꯈꯔ ꯇꯣꯉꯥꯟꯅ ꯄꯤꯖꯗꯨꯅ ꯋꯥꯈꯜ ꯇꯥꯔꯛꯄ꯭ꯔꯥ ꯌꯦꯡꯂꯁꯤ꯫" "ꯃꯣꯏ ꯃꯄꯥ, ꯑꯗꯨꯕꯨ ꯃꯤꯒꯤ ꯃꯃꯥꯡꯗ ꯐꯖꯒꯗ꯭ꯔꯣ?" "ꯃꯃꯥ, ꯑꯩꯅ ꯇꯧꯔꯤꯕꯁꯤ ꯃꯈꯣꯏꯒꯤ ꯐꯅꯕꯅꯤ꯫ ꯃꯧ ꯑꯁꯤꯅ ꯆꯠꯂꯤꯕ ꯂꯝꯆꯠ ꯁꯥꯖꯠꯁꯦ ꯅꯪ ꯈꯪꯂꯤꯕ ꯅꯠꯇ꯭ꯔꯣ? ꯃꯇꯝ ꯂꯩꯔꯤꯉꯩꯗ ꯁꯦꯝꯗꯣꯛꯍꯧꯗ꯭ꯔꯕꯗꯤ ꯍꯌꯦꯡ ꯑꯩꯈꯣꯏ ꯑꯅꯤꯒ ꯂꯩꯇ꯭ꯔꯕꯗꯤ ꯌꯨꯝꯁꯦ ꯌꯨꯝ ꯑꯣꯏꯔꯔꯣꯏ꯫ ꯅꯪ ꯑꯩꯅ ꯍꯥꯏꯔꯤꯕꯁꯤ ꯌꯥꯎ꯫" "ꯍꯣꯏ ꯃꯣꯏ ꯃꯄꯥ꯫" "ꯆꯠꯂꯣ, ꯅꯆꯥꯒ ꯅꯃꯧꯒꯗꯨ ꯑꯃꯨꯛꯇ ꯀꯧꯔꯨꯆꯣ꯫" "ꯍꯣꯏ, ꯀꯧꯔꯨꯒꯦ ꯃꯣꯏ ꯃꯄꯥ꯫" ꯈꯝꯕꯤꯗꯨ ꯃꯆꯥ ꯃꯃꯧꯕꯨ ꯀꯧꯕ ꯆꯪꯈꯤꯔꯝꯃꯤ꯫ ꯉꯥꯏꯍꯥꯛ ꯂꯩꯕꯒ ꯃꯈꯣꯏ ꯄꯨꯂꯞ ꯊꯣꯛꯂꯛꯏ꯫ ꯇꯣꯝꯄꯣꯛꯅ, "ꯄꯥꯕ, ꯑꯩꯈꯣꯏꯕꯨ ꯀꯧꯕꯕꯨ ꯀꯔꯤ ꯍꯥꯏꯒꯦ?" "ꯏꯄꯥꯒꯤ ꯇꯣꯝꯄꯣꯛ, ꯏꯄꯥꯅ ꯅꯣꯏꯕꯨ ꯀꯧꯔꯤꯕꯁꯤ ꯑꯇꯩꯒꯤ ꯅꯠꯇꯦ꯫ ꯉꯁꯤꯗꯒꯤ ꯅꯪꯒ ꯃꯧꯒ ꯇꯣꯉꯥꯟꯅ ꯆꯥꯔꯣ꯫" "ꯄꯥꯕ, ꯀꯩꯅꯣ ꯍꯥꯏꯁꯤꯕꯨ? ꯀꯩꯒꯤꯅꯣ ꯑꯩꯈꯣꯏꯅ ꯇꯣꯉꯥꯟꯅ ꯆꯥꯗꯣꯏꯁꯤꯕꯣ?" "ꯏꯄꯥꯅ ꯍꯥꯏꯔꯤꯕꯁꯦ ꯅꯈꯣꯏꯒꯤ ꯐꯅꯅꯕꯅꯤ꯫ ꯆꯥꯛꯈꯨꯝꯗꯒꯤ ꯅꯈꯣꯏꯒꯤ ꯅꯄꯣꯠ ꯅꯆꯩꯁꯤꯡꯗꯨ ꯂꯧꯊꯣꯛꯂꯨꯔꯣ꯫" ꯁꯛꯍꯦꯟꯕꯤꯅ, "ꯄꯥꯕ, ꯇꯣꯉꯥꯟ ꯆꯥꯕ ꯍꯥꯏꯕꯗꯨ ꯃꯤꯒꯤ ꯃꯥꯡꯗ ꯐꯖꯗꯦ꯫ ꯄꯥꯕꯒꯤ ꯏꯆꯥ ꯑꯅꯤꯁꯨꯕꯁꯨ ꯅꯠꯇꯦ꯫ ꯄꯥꯕ, ꯃꯤꯅ ꯉꯥꯡꯅꯒꯗꯕ ꯊꯕꯛ ꯇꯧꯒꯨꯝꯁꯤ꯫ ꯑꯗꯨꯒꯤꯁꯨ ꯃꯊꯛꯇ ꯄꯥꯕꯒ ꯏꯃꯥꯒꯁꯨ ꯑꯍꯜ ꯑꯣꯏꯁꯤꯜꯂꯛꯂꯦ꯫ ꯅꯆꯥ ꯅꯃꯧ ꯑꯩꯈꯣꯏꯅ ꯄꯥꯕꯒꯤ ꯁꯦꯕꯥ ꯇꯧꯖꯒꯦ꯫" "ꯀꯌꯥꯗ ꯅꯨꯡꯁꯤꯈ꯭ꯔꯕ ꯏꯃꯧꯒꯤ ꯋꯥꯍꯩꯁꯦ꯫ ꯄꯥꯕꯗꯤ ꯏꯃꯧꯒꯤ ꯋꯥꯍꯩꯁꯤꯡꯁꯦ ꯇꯥꯔꯒ ꯑꯩꯒꯤ ꯂꯨꯈꯝꯗ ꯂꯩꯕ ꯂꯤꯆꯩꯗꯨ ꯅꯤꯡꯁꯤꯡꯂꯛꯏꯅꯦ꯫" ꯇꯣꯝꯄꯣꯛ ꯃꯃꯥꯗ ꯌꯦꯡꯗꯨꯅ, "ꯏꯃꯥ, ꯑꯩꯈꯣꯏ ꯄꯥꯕꯅ ꯍꯥꯏꯁꯤꯕꯨ ꯀꯩꯅꯣ?" "ꯏꯃꯥꯒꯤ ꯇꯣꯝꯄꯣꯛ, ꯅꯄꯥꯅ ꯍꯥꯏꯔꯤꯕꯁꯤꯅ ꯐꯔꯦ ꯍꯥꯏꯗꯅ ꯏꯃꯥꯁꯨ ꯈꯜꯂꯤ꯫ ꯅꯈꯣꯏꯁꯨ ꯉꯁꯤꯗꯒꯤ ꯇꯣꯉꯥꯟꯅ ꯆꯥꯔꯣ꯫" "ꯐꯔꯦ, ꯏꯃꯥꯒ ꯄꯥꯕꯒꯅ ꯇꯣꯉꯥꯟꯅ ꯆꯥꯔꯣ ꯍꯥꯏꯔꯕꯅꯤꯅ ꯆꯥꯔꯒꯦ꯫ ꯅꯨꯄꯤ, ꯂꯥꯛꯑꯣ, ꯉꯁꯤꯗꯒꯤ ꯑꯩꯈꯣꯏꯅꯤ ꯇꯣꯉꯥꯟꯅ ꯆꯥꯔꯗꯧꯅꯤ꯫" ꯑꯁꯤ ꯍꯥꯏꯗꯨꯅ ꯇꯣꯝꯄꯣꯛꯁꯨ ꯆꯪꯈꯤ꯫ ꯁꯛꯍꯦꯟꯕꯤꯁꯨ ꯇꯣꯝꯄꯣꯛꯀꯤ ꯃꯇꯨꯡ ꯏꯟꯅꯈꯤꯔꯝꯃꯤ꯫ ꯅꯨꯃꯤꯠ ꯑꯁꯤꯗꯒꯤ ꯇꯣꯉꯥꯟꯅ ꯆꯥꯅꯔꯝꯃꯤ꯫ ꯇꯣꯉꯥꯟ ꯆꯥꯔꯕꯁꯨ ꯁꯛꯍꯦꯟꯕꯤ ꯊꯕꯛ ꯑꯃꯠꯇ ꯇꯧꯔꯝꯗꯦ꯫ ꯏꯃꯨꯡꯒꯤ ꯊꯕꯛ ꯄꯨꯝꯕ ꯇꯣꯝꯄꯣꯛꯅ ꯂꯣꯏꯅ ꯇꯧꯔꯝꯃꯤ꯫ ꯇꯣꯝꯄꯣꯛꯇꯨ ꯁꯛꯍꯦꯟꯕꯤꯅ ꯍꯥꯏꯔꯤꯕ ꯃꯈꯩ ꯂꯣꯏꯅ ꯌꯥꯔꯝꯃꯤ꯫ ꯇꯣꯝꯄꯣꯛꯇꯨ ꯃꯅꯤꯡꯗ ꯀꯣꯟ ꯐꯦꯡꯗꯨꯅ ꯂꯩꯔꯝꯃꯤ꯫ ꯀꯨꯟꯖꯣꯗꯨ ꯃꯈꯣꯡ ꯍꯥꯝꯕ ꯊꯣꯛꯂꯛꯄꯗ ꯃꯆꯥꯅꯨꯄꯥꯅ ꯀꯣꯟ ꯐꯦꯡꯗꯨꯅ ꯂꯩꯔꯝꯕꯗꯨ ꯎꯕꯗ, "ꯏꯄꯥꯒꯤ ꯇꯣꯝꯄꯣꯛ, ꯅꯪꯕꯨ ꯀꯣꯟ ꯐꯦꯡꯂꯤꯕ꯭ꯔꯅꯦ?" ꯇꯣꯝꯄꯣꯛ ꯃꯄꯥ ꯎꯕꯗ ꯈꯔ ꯏꯀꯥꯏꯅ, "ꯍꯣꯏ ꯄꯥꯕ, ꯀꯣꯟ ꯐꯦꯡꯉꯝꯃꯤꯅꯤ꯫" "ꯏꯆꯥꯅ ꯀꯣꯟ ꯐꯦꯡꯂꯤꯕꯗꯨꯕꯨ ꯃꯧꯗꯤ ꯀꯔꯤ ꯇꯧꯔꯒ ꯂꯩꯍꯧꯒꯦ?" "ꯄꯥꯕ, ꯅꯃꯧ ꯅꯨꯄꯤꯗꯤ ꯆꯥꯛ ꯌꯥꯝꯅ ꯆꯥꯕꯒꯤ ꯋꯥꯔꯦꯅ ꯇꯨꯝꯍꯧꯏ꯫ ꯏꯆꯥꯗꯤ ꯇꯪꯈꯥꯏ ꯁꯤꯕꯗꯣ ꯇꯣꯉꯥꯟ ꯆꯥꯕꯗꯒꯤ ꯃꯄꯨꯝ ꯁꯤꯔꯦꯗꯅ꯫" "ꯄꯥꯕ, ꯑꯗꯨꯃꯥꯏꯅꯗꯤ ꯍꯥꯏꯅꯨꯗ꯫ ꯅꯨꯄꯤꯒꯤ ꯃꯇꯦꯡ ꯄꯥꯡꯕꯁꯤꯕꯨ ꯇꯪꯈꯥꯏ ꯁꯤꯕ ꯀꯧꯕ? ꯑꯩꯗꯤ ꯆꯨꯝꯅ ꯑꯩꯒꯤ ꯅꯨꯄꯤꯒꯤ ꯃꯇꯦꯡ ꯄꯥꯡꯕꯅꯤ꯫" "ꯍꯩ, ꯃꯍꯥꯆꯟꯗꯥꯟ, ꯁꯤꯒꯩꯖꯟ! ꯈꯨꯗꯩꯒꯗꯣ ꯁꯦꯠꯂꯨꯔ, ꯐꯅꯦꯛ ꯑꯣꯏꯅ ꯁꯦꯠꯂꯨ ꯏꯕꯣꯅ!" ꯀꯩꯒꯤꯅꯣ ꯄꯥꯕꯅ ꯑꯩ ꯎꯕꯒ ꯄꯉꯥꯡꯗ ꯉꯥꯡꯂꯤꯕꯁꯤꯕꯣ? ꯅꯔꯝ ꯆꯠꯇꯨꯅꯅꯤꯅꯦꯍꯦ ꯉꯥꯡꯂꯤꯕꯁꯦ꯫ ꯅꯨꯄꯥ ꯑꯃ ꯑꯣꯏꯅ ꯄꯣꯛꯂꯕꯗꯤ ꯅꯨꯄꯥ ꯊꯣꯛꯅ ꯍꯤꯡꯉꯨ, ꯑꯗꯥ ꯃꯣꯔꯥ ꯇꯪꯈꯥꯏ ꯁꯤꯕꯁꯤꯗꯤ꯫" ꯑꯁꯤ ꯍꯥꯏꯔꯝꯗꯨꯅ ꯀꯨꯟꯖꯣꯗꯨ ꯆꯪꯈꯤꯔꯝꯃꯤ꯫ ꯇꯥꯟꯖꯥꯗꯨꯗ ꯏꯃꯨꯡꯗꯒꯤ ꯁꯛꯍꯦꯟꯕꯤꯅ ꯃꯄꯨꯔꯣꯏꯕꯕꯨ ꯀꯧꯔꯝꯃꯤ꯫ ꯇꯣꯝꯄꯣꯛ ꯃꯥꯁꯨ ꯀꯣꯟꯗꯨ ꯐꯦꯡꯕ ꯂꯣꯏꯁꯤꯟꯗꯨꯅ ꯏꯃꯨꯡꯗ ꯆꯪꯂꯛꯏ꯫ "ꯅꯨꯄꯤ, ꯀꯩꯗꯧꯔꯒꯦ ꯑꯩ ꯀꯧꯔꯤꯕꯕꯣ?" "ꯅꯨꯄꯥ, ꯅꯪ ꯀꯣꯟ ꯐꯦꯡꯕ ꯂꯣꯏꯔꯕꯗꯤ ꯀ꯭ꯋꯥ ꯃꯇꯞ ꯑꯍꯥꯎꯕ ꯑꯝꯇ ꯂꯩꯔꯨꯆꯣ꯫ ꯆꯥꯕ ꯇꯨꯝꯕ꯭ꯔꯥ ꯌꯦꯡꯒꯦ꯫" "ꯍꯣꯏ, ꯂꯩꯔꯨꯒꯦ ꯅꯨꯄꯤ꯫" ꯑꯁꯤ ꯍꯥꯏꯗꯨꯅ ꯇꯣꯝꯄꯣꯛꯇꯨ ꯀ꯭ꯋꯥ ꯂꯩꯕꯒꯤ ꯆꯠꯈꯤꯔꯝꯃꯤ꯫ ꯁꯣꯝꯗ ꯀꯨꯟꯖꯣꯒ ꯈꯝꯕꯤꯒꯗꯨ ꯍꯩꯅꯧ ꯆꯥꯗꯨꯅ ꯂꯩꯔꯝꯃꯤ꯫ "ꯃꯃꯥ, ꯅꯪꯒꯤ ꯅꯆꯥꯅꯨꯄꯥꯁꯤꯗꯤ ꯇꯪꯈꯥꯏ ꯁꯤꯔꯝꯕꯗꯒꯤ ꯃꯄꯨꯝ ꯁꯤꯔꯦ꯫ ꯑꯩꯅ ꯉꯁꯥꯏ ꯈꯣꯡ ꯍꯥꯝꯕ ꯆꯠꯄꯗ ꯅꯆꯥꯅꯨꯄꯥꯗꯨ ꯀꯣꯟ ꯐꯦꯡꯂꯒ ꯂꯩꯔꯝꯃꯤ꯫ ꯃꯃꯥ, ꯅꯆꯥꯅꯨꯄꯥꯁꯤ ꯂꯥꯏꯅꯥ ꯐꯖꯅ ꯍꯦꯟꯖꯤꯜꯂꯤꯍꯦ꯫" "ꯃꯣꯏ ꯃꯄꯥ, ꯏꯆꯥꯁꯤ ꯍꯥꯟꯅꯗꯤ ꯑꯁꯨꯝꯅ ꯇꯧꯔꯝꯕ ꯅꯠꯇꯦ꯫ ꯃꯧꯁꯤꯅ ꯌꯨꯝ ꯑꯁꯤꯗ ꯍꯦꯛ ꯂꯥꯛꯄꯗꯒꯤ ꯑꯅꯝ ꯑꯍꯥ ꯆꯨꯔꯕ꯭ꯔꯥ ꯀꯩꯅꯣꯝ ꯇꯧꯔꯦ꯫" "ꯃꯃꯥ, ꯅꯆꯥꯅꯨꯄꯥꯁꯤ ꯃꯧꯁꯤꯅ ꯁꯦꯝꯖꯤꯜꯂꯕ ꯖꯥꯠꯂꯣ? ꯃꯣꯏ ꯍꯧꯖꯤꯛꯀꯥꯟꯗꯤ ꯁꯦꯝꯖꯤꯟꯕ ꯌꯥꯝꯅ ꯆꯠꯅꯔꯕꯅꯤ꯫ ꯃꯈꯣꯏꯒꯤ ꯃꯃꯥꯗꯨ ꯑꯔꯥꯏꯕ ꯅꯨꯄꯤ ꯅꯠꯇꯦ꯫" "ꯃꯣꯏ ꯃꯄꯥ, ꯏꯆꯥꯁꯤ ꯉꯥꯎꯗꯅ ꯐꯩꯗꯅ ꯆꯠꯇ꯭ꯔꯤꯉꯩꯁꯤꯗ ꯑꯃꯨꯛꯇ ꯌꯦꯡꯊꯣꯛꯍꯧꯁꯤ꯫" ꯑꯁꯨꯝꯅ ꯀꯨꯟꯖꯣꯒ ꯈꯝꯕꯤꯒꯗꯨ ꯋꯥꯔꯤ ꯁꯥꯟꯅꯔꯝꯃꯤ꯫ ꯅꯣꯡꯃꯒꯤ ꯅꯨꯃꯤꯠꯇ ꯀꯨꯟꯖꯣꯅ ꯁꯨꯃꯥꯡꯗ ꯄꯩꯌꯥ ꯁꯤꯗꯨꯅ ꯂꯩꯔꯤꯉꯩ, ꯏꯕꯦꯇꯣꯝꯕꯤꯗꯨ ꯃꯆꯥꯅꯨꯄꯤꯕꯨ ꯎꯅꯕ ꯂꯥꯛꯂꯝꯃꯤ꯫ ꯀꯨꯟꯖꯣꯁꯨ ꯁꯨꯃꯥꯡ ꯃꯇꯣꯟ ꯑꯗꯨꯗ ꯄꯩꯌꯥ ꯁꯤꯗꯨꯅ ꯂꯩꯔꯝꯃꯤ꯫ ꯏꯕꯦꯇꯣꯝꯕꯤ ꯃꯔꯩꯒ ꯀꯣꯜꯂꯤ ꯀꯣꯜꯂꯤ ꯇꯧꯗꯨꯅ, "ꯇꯥꯗ ꯄꯩꯌꯥ ꯁꯤꯕꯤꯔꯝꯂꯤꯕꯔꯣ?" "ꯏꯕꯦꯇꯣꯝꯕꯤ, ꯅꯪ ꯇꯥꯗ ꯄꯩꯌꯥ ꯁꯤꯔꯝꯂꯤꯕꯅꯤ꯫ ꯑꯗꯨ ꯅꯪꯕꯨ ꯅꯆꯥ ꯎꯅꯕ ꯂꯥꯛꯂꯤꯕ꯭ꯔꯣ?" "ꯍꯣꯏ ꯇꯥꯗ, ꯏꯆꯥꯒ ꯋꯥꯔꯤ ꯑꯃ ꯁꯥꯒꯦ ꯍꯥꯏꯗꯨꯅ ꯂꯥꯛꯆꯕꯅꯤ꯫" "ꯆꯪꯉꯨ, ꯆꯪꯉꯨ꯫ ꯅꯆꯥꯅꯨꯄꯤꯗꯨ ꯃꯥꯒꯤ ꯀꯥꯗ ꯂꯩꯔꯝꯒꯅꯤ꯫" "ꯍꯣꯏ, ꯍꯣꯏ ꯇꯥꯗ꯫" ꯑꯁꯤ ꯍꯥꯏꯗꯨꯅ ꯏꯕꯦꯇꯣꯝꯕꯤꯗꯨ ꯏꯃꯨꯡꯗ ꯆꯪꯁꯤꯟꯈꯤꯔꯝꯃꯤ꯫ ꯀꯨꯟꯖꯣ ꯏꯕꯦꯇꯣꯝꯕꯤꯅ ꯆꯪꯈꯤꯕꯗꯨ ꯌꯦꯡꯗꯨꯅ ꯑꯁꯨꯝꯅ ꯍꯥꯏꯖꯩ, "ꯃꯁꯤꯅ ꯃꯆꯥꯁꯤ ꯌꯨꯝꯕꯥꯜꯂꯣꯟ ꯇꯝꯕꯤꯕ ꯂꯥꯛꯄ ꯑꯣꯏꯔꯝꯃꯣꯏ꯫ ꯁꯦꯜ ꯋꯥꯠꯇꯅ ꯁꯦꯜ ꯂꯧꯕ ꯂꯥꯛꯄ ꯑꯃ ꯑꯣꯏꯔꯝꯃꯤ꯫" ꯑꯁꯤ ꯍꯥꯏꯗꯨꯅ ꯀꯨꯟꯖꯣꯗꯨ ꯃꯈꯥ ꯇꯥꯅ ꯄꯩꯌꯥꯗꯨꯕꯨ ꯁꯤꯔꯝꯃꯤ꯫ ꯏꯕꯦꯇꯣꯝꯕꯤꯁꯨ ꯃꯆꯥꯅꯨꯄꯤꯒꯤ ꯀꯥꯗ ꯆꯪꯂꯛꯏ꯫ ꯁꯛꯍꯦꯟꯕꯤꯗꯨ ꯃꯌꯥꯗ ꯍꯌꯤꯡ ꯆꯪꯕ ꯃꯈꯩ ꯒ꯭ꯔꯣ ꯒ꯭ꯔꯣ ꯅꯥꯈꯣꯛꯇꯨꯅ ꯇꯨꯝꯂꯤ꯫ ꯏꯕꯦꯇꯣꯝꯕꯤ ꯃꯆꯥꯅꯨꯄꯤꯒꯤ ꯈꯨꯇꯨꯝꯗꯨ ꯎꯕꯗ ꯑꯁꯨꯝꯅ ꯍꯥꯏꯖꯩ, "ꯀꯔꯤ ꯈꯨꯇꯨꯝ ꯂꯥꯛꯇꯨꯝꯅꯣ ꯇꯧꯔꯤꯕꯁꯤꯕꯣ? ꯃꯌꯥꯁꯤ ꯂꯥꯎꯅ ꯀꯥꯔꯗꯅ ꯑꯩꯒꯤ ꯏꯆꯥꯁꯦ ꯁꯛ ꯈꯛꯇꯅꯤ, ꯃꯥꯅ ꯂꯧꯈꯠꯄ ꯌꯥꯔꯤꯕꯁꯤ꯫ ꯑꯇꯩꯗꯤ ꯂꯣꯏꯅ ꯁꯣꯏꯔꯦ꯫" ꯏꯕꯦꯇꯣꯝꯕꯤ ꯃꯆꯥꯅꯨꯄꯤꯕꯨ ꯍꯧꯗꯣꯛꯂꯝꯃꯤ꯫ ꯁꯛꯍꯦꯟꯕꯤꯁꯨ ꯃꯃꯥꯅ ꯍꯧꯗꯣꯛꯄꯗꯨꯗ ꯍꯧꯒꯠꯂꯛꯏ꯫ ꯃꯃꯥ ꯂꯦꯞꯇꯨꯅ ꯂꯩꯔꯝꯕꯗꯨ ꯎꯕꯗ ꯁꯛꯍꯦꯟꯕꯤꯅ, "ꯏꯃꯥ, ꯅꯪ ꯂꯥꯛꯏꯔꯥ? ꯏꯃꯥꯁꯤ ꯁꯦꯜ ꯑꯝꯇ ꯂꯩꯇ꯭ꯔꯦꯗꯅ ꯁꯦꯜ ꯂꯧꯕ ꯂꯥꯛꯂꯤꯕꯅꯤ꯫" "ꯏꯃꯥ, ꯀꯩꯅꯣ, ꯅꯍꯥꯟ ꯅꯠꯇ꯭ꯔꯣ ꯑꯩꯅ ꯂꯨꯄꯥ 50 ꯄꯤꯔꯝꯕꯗꯣ? ꯑꯗꯨꯁꯨ ꯂꯣꯏꯔꯕ꯭ꯔꯥ ꯍꯥꯏꯁꯦ?" "ꯉꯔꯥꯡꯅ ꯂꯣꯏꯈ꯭ꯔꯦ꯫ ꯂꯨꯄꯥ 50ꯕꯨ ꯀꯌꯥꯝ ꯌꯥꯝꯕ ꯁꯦꯜꯅꯣ? ꯉꯁꯤꯗꯤ ꯂꯨꯄꯥ 100 ꯄꯤꯔꯛꯎ꯫ ꯃꯤꯒꯤ ꯁꯦꯜꯁꯨ ꯈꯔ ꯄꯤꯗꯧꯕ꯫" "ꯏꯃꯥꯒꯤ ꯁꯦꯜꯗꯣ ꯑꯩ ꯄꯤꯔꯒꯦ꯫ ꯉꯁꯤꯗꯤ ꯁꯤꯗ ꯂꯦꯛꯈ꯭ꯔꯣ, ꯅꯌꯥ ꯅꯨꯄꯥꯗ ꯏꯟꯁꯥꯡ ꯑꯍꯥꯎꯕ ꯑꯃ ꯊꯣꯡꯍꯜꯂꯒ ꯆꯥꯅꯕ꯫" "ꯍꯣꯏ, ꯍꯣꯏ꯫ ꯏꯃꯥꯅ ꯅꯪꯒꯤ ꯌꯨꯁꯨ ꯄꯨꯔꯛꯄꯅꯤ꯫ ꯍꯣꯔꯦꯟ ꯏꯃꯥ ꯏꯆꯥ ꯊꯛꯂꯁꯤ꯫" "ꯑꯁꯦꯡꯕꯒꯤ ꯌꯨ ꯄꯨꯔꯛꯄ꯭ꯔꯣ ꯏꯃꯥ?" "ꯄꯨꯔꯛꯑꯦ꯫ ꯃꯌꯥ ꯀꯟꯈ꯭ꯔꯕ ꯌꯨꯅꯤ꯫ ꯃꯤꯅ ꯄꯥꯛ ꯐꯪꯅꯕ ꯅꯠꯇꯦ꯫" "ꯐꯔꯦꯗ, ꯏꯃꯥꯅ ꯄꯨꯔꯛꯄ꯫ ꯅꯆꯥꯁꯨ ꯊꯛꯅꯤꯡ ꯊꯛꯅꯤꯡ ꯂꯩꯔꯝꯃꯤꯅꯦ ꯏꯃꯥ꯫" ꯇꯥꯟꯖꯥꯗꯨꯗ ꯇꯣꯝꯄꯣꯛ ꯃꯥꯁꯨ ꯀꯥꯗ ꯆꯪꯂꯛꯏ ꯃꯅꯦꯝ ꯎꯕꯗ꯫ "ꯏꯃꯥꯁꯨ ꯂꯥꯛꯑꯝꯃꯤ꯫ ꯅꯨꯄꯥ, ꯏꯃꯥꯁꯦ ꯉꯁꯤ ꯑꯍꯤꯡꯗꯤ ꯁꯤꯗ ꯂꯦꯛꯂꯗꯕꯅꯤ꯫ ꯀꯗꯥꯏꯗꯒꯤꯅꯣ ꯉꯥꯅꯨ ꯂꯥꯕ ꯐꯖꯕ ꯑꯝꯇ ꯊꯤꯔꯨꯆꯣ꯫" "ꯍꯣꯏ ꯅꯨꯄꯤ, ꯑꯩ ꯊꯤꯔꯨꯒꯦ꯫" ꯑꯁꯨꯝꯅ ꯇꯣꯝꯄꯣꯛꯅ ꯉꯥꯅꯨ ꯊꯤꯗꯨꯅ ꯉꯥꯅꯨꯗꯨ ꯊꯣꯡꯂꯝꯃꯤ꯫ ꯁꯛꯍꯦꯟꯕꯤꯗꯨ ꯇꯦꯡꯀꯣꯠ ꯑꯃ ꯄꯥꯏꯗꯨꯅ ꯃꯥꯒꯤ ꯅꯨꯄꯥꯅ ꯏꯟꯁꯥꯡ ꯊꯣꯡꯂꯤꯕꯗꯨꯒꯤ ꯃꯅꯥꯛꯇ ꯂꯥꯛꯇꯨꯅ, "ꯅꯨꯄꯥ, ꯑꯉꯧꯕꯗꯣ ꯁꯤꯒꯤ ꯇꯦꯡꯀꯣꯠꯁꯤ ꯊꯟꯅ ꯑꯃꯨꯛꯇ ꯍꯥꯞꯄꯤꯔꯛꯑꯣ꯫" "ꯍꯣꯏ, ꯍꯥꯞꯄꯛꯀꯦ ꯅꯨꯄꯤ꯫" ꯇꯣꯝꯄꯣꯛꯁꯨ ꯃꯥꯒꯤ ꯅꯨꯄꯤꯅ ꯄꯨꯔꯛꯂꯤꯕ ꯇꯦꯡꯀꯣꯠꯇꯨ ꯏꯟꯁꯥꯡ ꯍꯥꯞꯂꯝꯃꯤ꯫ ꯁꯛꯍꯦꯟꯕꯤ ꯏꯟꯁꯥꯡ ꯇꯦꯡꯀꯣꯠꯇꯨ ꯄꯨꯗꯨꯅ ꯊꯣꯛꯈ꯭ꯔꯦ꯫ ꯏꯕꯦꯇꯣꯝꯕꯤꯒ ꯁꯛꯍꯦꯟꯕꯤꯒꯗꯨ ꯉꯥꯅꯨ ꯑꯉꯧꯕꯗꯨꯒ ꯌꯨꯗꯨꯒ ꯇꯧꯔꯒ ꯊꯛꯂꯝꯃꯤ꯫ ꯁꯛꯍꯦꯟꯕꯤꯗꯨ ꯌꯨ ꯌꯥꯝꯅ ꯊꯛꯄꯗꯨꯅ ꯉꯥꯎꯔꯝꯃꯤ꯫ ꯉꯥꯅꯨ ꯑꯉꯧꯕꯗꯨꯁꯨ ꯌꯥꯎꯗ꯭ꯔꯦ꯫ ꯁꯛꯍꯦꯟꯕꯤ ꯌꯨ ꯉꯥꯎꯔꯤ ꯉꯥꯎꯔꯤ ꯃꯥꯒꯤ ꯅꯨꯄꯥꯕꯨ ꯈꯣꯟꯖꯦꯜ ꯀꯟꯅ ꯀꯧꯔꯝꯃꯤ꯫ "ꯅꯨꯄꯥ! ꯇꯥꯕ꯭ꯔꯣ? ꯑꯣ ꯅꯨꯄꯥ! ꯉꯥꯅꯨ ꯊꯣꯡꯕꯗꯣ ꯈꯔ ꯍꯥꯞꯄꯣ꯫ ꯉꯥꯅꯨ ꯌꯥꯎꯗ꯭ꯔꯦ꯫ ꯌꯨ ꯈꯛꯇ ꯊꯛꯄꯁꯤꯗꯤ ꯈꯥꯏ꯫" ꯇꯣꯝꯄꯣꯛꯁꯨ ꯃꯥꯒꯤ ꯅꯨꯄꯤꯅ ꯃꯔꯣꯜ ꯏꯐꯥꯏ ꯐꯥꯏꯅ ꯀꯧꯕꯗꯨ ꯇꯥꯕꯗ ꯀꯥꯗ ꯉꯥꯅꯨ ꯊꯣꯡꯕꯗꯨ ꯄꯥꯏꯗꯨꯅ ꯆꯪꯂꯛꯏ꯫ ꯇꯧꯔꯝꯂꯤꯕ ꯃꯇꯧꯗꯨ ꯎꯕꯗ ꯇꯣꯝꯄꯣꯛꯇꯨ ꯌꯥꯝꯅ ꯉꯛꯂꯝꯃꯤ꯫ "ꯅꯨꯄꯤ, ꯀꯩꯅꯣ ꯇꯧꯔꯤꯁꯤꯕꯣ?" ꯁꯛꯍꯦꯟꯕꯤ ꯃꯃꯤꯠꯇꯨ ꯄꯥꯡꯕ ꯉꯝꯕꯣꯏ ꯉꯝꯗꯕꯣꯏ꯫ "ꯅꯨꯄꯥ, ꯑꯩꯈꯣꯏꯒꯤꯁꯦ ꯌꯨ ꯊꯛꯂꯤꯕꯅꯤ꯫ ꯅꯪꯁꯨ ꯊꯛꯁꯤ ꯂꯥꯎ꯫ ꯌꯨ ꯊꯛꯂꯕꯗꯤ ꯑꯋꯥꯕ ꯄꯨꯝꯕ ꯀꯥꯎꯈ꯭ꯔꯗꯕꯅꯤ꯫" "ꯅꯨꯄꯤ, ꯌꯨꯗꯨꯕꯨ ꯍꯥꯎꯕ꯭ꯔꯣ?" "ꯌꯥꯝ ꯍꯥꯎꯖꯥꯠꯅꯤ ꯅꯨꯄꯥ, ꯊꯛꯂꯒ ꯈꯪꯅꯤ꯫ ꯁꯦ, ꯊꯛꯑꯣ꯫" ꯇꯣꯝꯄꯣꯛꯁꯨ ꯃꯥꯒꯤ ꯅꯨꯄꯤꯅ ꯄꯤꯔꯛꯂꯤꯕ ꯌꯨꯗꯨ ꯊꯛꯂꯝꯃꯤ꯫ ꯇꯣꯝꯄꯣꯛ ꯁꯨꯒꯠꯇꯨꯅ, "ꯅꯨꯄꯤ, ꯁꯤꯗꯤ ꯌꯥꯝ ꯈꯥꯏꯌꯦ꯫" ꯁꯛꯍꯦꯟꯕꯤ ꯅꯣꯛꯇꯨꯅ, "ꯅꯨꯄꯥ, ꯉꯥꯅꯨ ꯊꯣꯡꯕꯗꯣ ꯃꯇꯨꯝ ꯑꯃ ꯆꯥꯁꯤꯜꯂꯣ꯫" ꯇꯣꯝꯄꯣꯛꯁꯨ ꯃꯥꯒꯤ ꯅꯨꯄꯤꯅ ꯉꯥꯅꯨ ꯊꯣꯡꯕ ꯆꯥꯁꯤꯜꯂꯣ ꯍꯥꯏꯕꯗꯨꯗ ꯉꯥꯅꯨ ꯊꯣꯡꯕꯗꯨ ꯆꯥꯁꯤꯜꯂꯝꯃꯤ꯫ ꯃꯈꯣꯏ ꯑꯍꯨꯝꯗꯨ ꯌꯨ ꯐꯖꯅ ꯉꯥꯎꯔꯝꯃꯤ꯫ ꯏꯕꯦꯇꯣꯝꯕꯤ ꯃꯥꯁꯨ ꯌꯨ ꯉꯥꯎꯔꯕꯅꯤꯅ ꯂꯩꯃꯥꯏꯗꯨꯗ ꯇꯨꯝꯗꯨꯅ ꯂꯩꯔꯝꯃꯤ꯫ ꯇꯣꯝꯄꯣꯛꯀ ꯁꯛꯍꯦꯟꯕꯤꯒꯗꯤ ꯅꯨꯃꯤꯗꯥꯡ ꯑꯗꯨꯗ ꯏꯁꯩ ꯀꯟꯅ ꯀꯟꯅ ꯁꯛꯂꯤ꯫ ꯃꯆꯥ ꯃꯃꯧꯒꯤ ꯏꯁꯩ ꯑꯗꯨꯗ ꯇꯨꯝꯒꯦ ꯇꯧꯔꯝꯕ ꯀꯨꯟꯖꯣꯒ ꯈꯝꯕꯤꯒꯗꯨ ꯇꯨꯝꯕ ꯌꯥꯔꯝꯗꯦ꯫ "ꯀꯔꯤꯅꯣ ꯃꯃꯥ, ꯅꯆꯥꯒ ꯅꯃꯧꯒꯁꯤ ꯅꯨꯃꯤꯗꯥꯡ ꯑꯁꯤꯗ ꯏꯁꯩ ꯀꯟꯅ ꯁꯛꯀꯠꯂꯛꯂꯤꯕꯁꯤꯅ? ꯅꯨꯃꯤꯗꯥꯡꯁꯤꯗ ꯒꯟꯖꯥ ꯕꯣꯔꯥꯒ ꯆꯥꯔꯨꯔꯕ ꯖꯥꯠꯂꯥ? ꯑꯃꯨꯛꯇ ꯌꯦꯡꯂꯨꯁꯨ꯫" "ꯍꯣꯏ ꯃꯣꯏ ꯃꯄꯥ, ꯅꯅꯥꯏ ꯅꯨꯄꯤ ꯌꯦꯡꯖꯔꯨꯒꯦ꯫" ꯈꯝꯕꯤꯗꯨ ꯃꯆꯥ ꯃꯃꯧꯒꯤ ꯀꯥꯗ ꯂꯥꯛꯂꯝꯃꯤ꯫ ꯇꯧꯔꯝꯂꯤꯕ ꯃꯑꯣꯡꯗꯨ ꯎꯕꯗ ꯈꯝꯕꯤ ꯁꯥꯎꯅ, "ꯏꯃꯥꯒꯤ ꯇꯣꯝꯄꯣꯛ, ꯃꯧꯋꯥ, ꯀꯔꯤꯅꯣ ꯅꯈꯣꯏ ꯑꯅꯤꯅ ꯇꯧꯔꯤꯕꯁꯦ?" ꯇꯣꯝꯄꯣꯛ ꯃꯔꯣꯜ ꯃꯔꯤ ꯐꯥꯏ ꯐꯥꯏꯅ, "ꯏꯃꯥ, ꯅꯃꯧ ꯅꯨꯄꯤꯅ ꯌꯨ ꯊꯛꯄꯁꯦ ꯑꯋꯥꯕ ꯀꯥꯎꯏ, ꯑꯗꯨꯒꯤ ꯌꯨ ꯊꯛꯑꯝꯃꯤꯅꯤ꯫" ꯈꯝꯕꯤ ꯁꯥꯎꯅ ꯃꯆꯥꯒꯤ ꯃꯃꯥꯏꯗ ꯈꯨꯄꯥꯛꯅ ꯊꯥꯔꯝꯃꯤ꯫ "ꯑꯗꯨ ꯈꯪꯕ꯭ꯔꯥ? ꯌꯨꯝ ꯑꯁꯤ ꯑꯍꯜ ꯂꯃꯟ ꯄꯥꯜꯂꯤ ꯍꯥꯏꯕ ꯅꯈꯣꯏ ꯈꯪꯗꯕ꯭ꯔꯥ? ꯐꯠꯇꯦ ꯈꯪꯗꯅ ꯂꯩꯔꯤꯕ ꯌꯨ ꯑꯁꯤꯕꯨ ꯊꯛꯂꯤꯕ ꯀꯔꯤꯒꯤꯅꯣ?" ꯁꯛꯍꯦꯟꯕꯤ ꯍꯧꯒꯠꯄ ꯉꯝꯕꯣꯏ ꯉꯝꯗꯕꯣꯏ ꯍꯧꯒꯠꯇꯨꯅ, "ꯏꯃꯥ, ꯀꯩꯒꯤꯅꯣ ꯏꯃꯥꯅ ꯑꯩꯒꯤ ꯅꯨꯄꯥꯒꯤ ꯃꯃꯥꯏꯗ ꯈꯨꯄꯥꯛꯅ ꯊꯥꯔꯤꯕꯗꯤ? ꯑꯩ ꯂꯩꯔꯤꯕꯁꯤ ꯀꯔꯤ ꯑꯣꯏꯅ ꯎꯏ?" ꯈꯝꯕꯤ ꯁꯥꯎꯕꯒꯤ ꯃꯌꯥꯏꯅ ꯃꯃꯧꯒꯤ ꯃꯃꯥꯏꯗ ꯑꯃꯨꯛ ꯈꯨꯄꯥꯛꯅ ꯊꯥꯔꯝꯃꯤ꯫ ꯈꯝꯕꯤ ꯁꯥꯎꯅ, "ꯌꯨꯝꯇꯥꯛ ꯀꯩꯇꯥꯛꯄꯤ, ꯅꯨꯄꯤ ꯅꯪꯅ ꯁꯥꯅꯩ ꯌꯨꯅꯩꯗꯅ ꯅꯪꯕꯨ ꯀꯔꯝꯕ ꯅꯨꯄꯤꯅꯣ? ꯅꯪ ꯂꯧꯔꯨꯕꯗꯒꯤ ꯑꯩꯒꯤ ꯏꯆꯥ ꯅꯨꯄꯥꯁꯦ ꯃꯥꯡꯂꯕꯅꯦ꯫ ꯅꯍꯥꯟꯈꯩ ꯑꯩꯅ ꯀꯔꯤꯁꯨ ꯍꯥꯏꯗꯕꯁꯤꯗ ꯅꯪ ꯑꯩꯈꯣꯏꯕꯨ ꯎꯁꯤꯠꯇ꯭ꯔꯦꯅꯦ꯫" ꯁꯛꯍꯦꯟꯕꯤ ꯁꯥꯎꯅ, "ꯍꯅꯨꯕꯤ ꯅꯪꯅ ꯑꯩꯒꯤ ꯃꯥꯏꯗ ꯈꯨꯄꯥꯛꯅ ꯊꯥꯕ ꯌꯥꯕ꯭ꯔꯥ? ꯅꯪ ꯅꯁꯝꯗꯣ ꯐꯣꯏꯗꯠꯂꯨꯔꯣ?" ꯑꯁꯤ ꯍꯥꯏꯗꯨꯅ ꯁꯛꯍꯦꯟꯕꯤ ꯃꯅꯦꯝꯒꯤ ꯃꯁꯝꯗꯨ ꯂꯥꯝꯗꯨꯅ ꯐꯣꯏꯒꯦ ꯍꯥꯏꯗꯨꯅ ꯇꯧꯔꯝꯃꯤ꯫ ꯇꯨꯡꯗꯒꯤ ꯀꯨꯟꯖꯣ ꯂꯝꯌꯥꯡ ꯑꯗꯨꯗ ꯂꯤꯆꯩꯅ ꯀꯟꯊꯔꯛꯏ꯫ "ꯑꯗꯨ ꯈꯪꯕ꯭ꯔꯥ? ꯃꯤ ꯎꯁꯤꯠꯇꯕ ꯁꯥꯔꯗꯅ ꯑꯩꯈꯣꯏꯁꯤ ꯅꯈꯣꯏꯒꯤ ꯅꯃꯤꯠꯇꯨꯗ ꯀꯔꯤ ꯑꯣꯏꯅ ꯎꯏ?" ꯑꯁꯤ ꯍꯥꯏꯗꯨꯅ ꯀꯨꯟꯖꯣꯅ ꯃꯆꯥ ꯃꯃꯧꯕꯨ ꯐꯅ ꯐꯖꯅ ꯐꯨꯊꯔꯝꯃꯤ꯫ ꯃꯊꯪꯒꯤ ꯅꯨꯃꯤꯠꯅꯤ꯫ ꯇꯣꯝꯄꯣꯛꯀ ꯁꯛꯍꯦꯟꯕꯤꯒꯗꯨ ꯀꯨꯟꯖꯣꯅ ꯐꯨꯕꯒꯤ ꯃꯁꯥꯗꯨ ꯂꯣꯏꯅ ꯊꯤꯟꯗꯣꯛꯂꯝꯃꯤ꯫ ꯏꯕꯦꯇꯣꯝꯕꯤꯗꯨ ꯃꯤ ꯂꯩꯇꯕ ꯇꯥꯟꯖꯥ ꯌꯦꯡꯗꯨꯅ ꯆꯠꯀꯦ ꯍꯥꯏꯗꯨꯅ ꯇꯧꯔꯝꯃꯤ꯫ ꯑꯗꯨꯕꯨ ꯀꯨꯟꯖꯣꯒ ꯈꯝꯕꯤꯒꯅ ꯏꯕꯦꯇꯣꯝꯕꯤꯕꯨ ꯈꯥꯝꯂꯝꯃꯤ꯫ ꯈꯝꯕꯤꯅ ꯃꯆꯥ ꯃꯃꯧꯕꯨ ꯀꯧꯊꯣꯛꯂꯝꯃꯤ꯫ ꯃꯈꯣꯏꯁꯨ ꯊꯣꯛꯂꯛꯂꯝꯃꯤ꯫ ꯀꯨꯟꯖꯣꯅ, "ꯏꯕꯦꯇꯣꯝꯕꯤ, ꯅꯪꯅ ꯆꯠꯄꯗ ꯅꯆꯥꯅꯨꯄꯤ ꯑꯁꯤꯁꯨ ꯄꯨꯗꯨꯅ ꯆꯠꯈ꯭ꯔꯣ꯫ ꯅꯪꯒꯤ ꯅꯆꯥꯅꯨꯄꯤꯁꯦ ꯃꯧ ꯑꯃ ꯑꯣꯏꯕꯒꯤ ꯂꯤꯆꯠ ꯁꯥꯖꯠ ꯆꯠꯇꯦ꯫ ꯃꯥꯒꯤ ꯍꯥꯏꯕꯕꯨ ꯃꯃꯥꯏ ꯃꯃꯤꯠ ꯈꯔ ꯀꯦꯕ, ꯃꯐꯤ ꯃꯔꯣꯜ ꯐꯖꯕ ꯁꯦꯠꯄꯁꯤ ꯈꯛꯇꯅꯤ꯫ ꯅꯣꯡꯃꯇ ꯏꯃꯨꯡꯒꯤ ꯊꯕꯛ ꯑꯃꯠꯇ ꯌꯥꯎꯕ ꯅꯠꯇꯦ꯫ ꯑꯗꯨꯒ ꯅꯨꯄꯤ ꯃꯥꯅ ꯁꯥꯟꯅꯩ ꯌꯨꯅꯩꯕꯁꯤꯗꯤ ꯑꯩꯈꯣꯏ ꯄꯥꯝꯗꯦ꯫ ꯅꯪꯁꯨ ꯃꯃꯥ ꯑꯃ ꯑꯣꯏꯅ ꯅꯆꯥ ꯑꯁꯤꯁꯨ ꯑꯐꯕ ꯂꯝꯕꯤꯗ ꯄꯨꯔꯛꯀꯗ꯭ꯔꯥ ꯍꯥꯏꯔꯒ ꯐꯠꯇꯕ ꯂꯝꯕꯤꯗ ꯄꯨꯁꯤꯜꯂꯤꯕ ꯀꯔꯤꯒꯤꯅꯣ? ꯅꯆꯥꯅꯨꯄꯤ ꯑꯁꯤꯅ ꯐꯔꯕꯗꯤ ꯅꯪꯒꯤ ꯅꯃꯥꯏ ꯅꯠꯇ꯭ꯔꯣ? ꯃꯤꯑꯣꯏꯕ ꯑꯩꯈꯣꯏꯅ ꯍꯤꯡꯂꯤꯕꯁꯦ ꯏꯖꯠꯀꯤꯗꯃꯛꯇꯅꯤ꯫ ꯏꯖꯠ ꯌꯥꯎꯗ꯭ꯔꯕ ꯃꯤꯗꯨꯗꯤ ꯁꯤꯕꯒ ꯄꯥꯡꯈꯛ ꯑꯣꯏꯔꯦ꯫" ꯀꯨꯟꯖꯣꯅ ꯉꯥꯡꯕꯗꯨꯗ ꯏꯕꯦꯇꯣꯝꯕꯤꯒ ꯁꯛꯍꯦꯟꯕꯤꯒꯗꯨ ꯃꯈꯣꯏꯒꯤ ꯃꯔꯥꯜ ꯈꯪꯖꯔꯛꯂꯝꯃꯤ꯫ ꯏꯕꯦꯇꯣꯝꯕꯤ ꯏꯀꯥꯏꯅ, "ꯇꯥꯗ, ꯅꯆꯜ ꯌꯥꯝꯅ ꯂꯥꯜꯂꯦ꯫ ꯅꯆꯜꯁꯦ ꯃꯃꯥ ꯑꯃ ꯑꯣꯏꯕꯗ ꯃꯇꯤꯛ ꯆꯥꯗꯕꯤ ꯃꯃꯥ ꯍꯥꯏꯕꯗꯨ ꯑꯣꯏꯔꯦ꯫" ꯁꯛꯍꯦꯟꯕꯤ ꯃꯀꯨꯒꯤ ꯃꯈꯣꯡꯗ ꯇꯨꯗꯨꯅ, "ꯄꯥꯕ, ꯅꯃꯧꯕꯨ ꯑꯃꯨꯛꯇ ꯉꯥꯛꯄꯤꯌꯨ꯫ ꯅꯃꯧ ꯌꯥꯝꯅ ꯂꯥꯟꯈ꯭ꯔꯦ꯫ ꯌꯨꯝꯒꯤ ꯃꯧ ꯑꯃ ꯑꯣꯏꯔꯒ ꯃꯧ ꯑꯃꯒꯤ ꯂꯤꯆꯠ ꯅꯣꯡꯃꯇ ꯆꯠꯂꯨꯗ꯭ꯔꯤ꯫ ꯅꯃꯧ ꯑꯁꯤꯒꯨꯝꯕ ꯊꯕꯛꯁꯦ ꯑꯃꯨꯛ ꯍꯟꯅ ꯇꯧꯖꯔꯔꯣꯏ꯫" "ꯃꯧ, ꯍꯧꯒꯠꯂꯨ꯫ ꯃꯧ, ꯅꯪꯅ ꯈꯪꯒꯗꯕꯗꯤ ꯌꯨꯝ ꯄꯥꯟꯕ ꯍꯥꯏꯕꯁꯦ ꯇꯨꯔꯦꯜ ꯂꯩꯉꯣꯏꯗꯒꯤ ꯍꯦꯟꯅ ꯀꯨꯞꯄꯤ ꯍꯥꯏꯅ ꯍꯥꯏꯅꯔꯤꯕꯅꯤ꯫ ꯅꯅꯦꯝꯒꯩꯒꯗꯤ ꯑꯍꯜ ꯑꯣꯏꯔꯦ, ꯅꯈꯣꯏꯅ ꯑꯃꯨꯛ ꯃꯃꯥ ꯃꯄꯥ ꯍꯥꯏꯕꯗꯨ ꯑꯣꯏꯔꯛꯀꯗꯧꯔꯤꯕꯅꯤ꯫ ꯅꯈꯣꯏꯅ ꯐꯠꯇ꯭ꯔꯒ ꯅꯈꯣꯏꯒꯤ ꯅꯆꯥꯁꯤꯡ ꯑꯗꯨꯗꯤ ꯀꯔꯝꯅ ꯐꯒꯅꯤ? ꯉꯁꯤꯗꯒꯤ ꯃꯧ ꯅꯪ ꯋꯥꯈꯜ ꯇꯥꯔꯣ꯫" ꯅꯨꯃꯤꯠ ꯑꯁꯤꯗꯒꯤ ꯁꯛꯍꯦꯟꯕꯤ ꯃꯥꯁꯨ ꯋꯥꯈꯜ ꯇꯥꯗꯨꯅ ꯃꯧ ꯑꯃꯅ ꯇꯧꯒꯗꯧ ꯃꯊꯧ ꯄꯨꯝꯕ ꯇꯧꯔꯝꯃꯤ꯫ ꯃꯃꯧꯅ ꯋꯥꯈꯜ ꯇꯥꯔꯕꯗ ꯀꯨꯟꯖꯣꯒ ꯈꯝꯕꯤꯒꯗꯨ ꯌꯥꯝꯅ ꯍꯔꯥꯎꯔꯝꯃꯤ꯫ ꯑꯁꯨꯝꯅ ꯀꯨꯟꯖꯣꯒꯤ ꯏꯃꯨꯡ ꯅꯨꯡꯉꯥꯏꯅ ꯄꯥꯟꯈꯤ꯫